ꯉꯁꯤꯒꯤ ꯅꯨꯡꯉꯥꯏꯔꯕ ꯐꯨꯡꯒꯥ ꯋꯥꯔꯤ ꯑꯁꯤꯒꯤ ꯃꯃꯤꯡꯅ ꯃꯩꯈꯨ ꯊꯣꯛꯄ ꯂꯩꯕꯥꯛꯀꯤ ꯆꯐꯨ꯫ ꯋꯥꯔꯤ ꯑꯁꯤꯕꯨ ꯏꯕꯤꯔꯛꯄꯅ ꯌꯨꯅꯤꯁꯟ ꯂꯥꯏꯈꯨꯔꯥꯝ꯫ ꯊꯥꯏꯅ ꯉꯜꯂꯤꯉꯩ ꯃꯇꯝ ꯑꯃꯒꯤ ꯋꯥꯔꯤꯅꯤ꯫ ꯃꯇꯝ ꯑꯁꯤꯗ ꯇꯥꯏꯕꯪ ꯃꯤ ꯍꯥꯏꯕ ꯖꯤꯕ ꯑꯁꯤꯅ ꯃꯥꯂꯦꯝꯗ ꯂꯩꯔꯝꯗ꯭ꯔꯤ꯫ ꯁꯥꯔꯣꯏ ꯉꯥꯔꯣꯏ ꯀꯌꯥꯅ ꯃꯔꯥꯡ ꯀꯥꯏꯅ ꯂꯩꯔꯤꯉꯩ ꯃꯇꯝ ꯑꯃꯅꯤ꯫ ꯃꯇꯝ ꯑꯁꯤꯗ ꯈꯣꯌꯨꯝ ꯂꯥꯏꯁꯤꯡꯁꯨ ꯂꯩꯔꯝꯃꯤ, ꯑꯗꯨꯕꯨ ꯃꯈꯣꯏꯒ ꯁꯥꯔꯣꯏ ꯉꯥꯔꯣꯏꯁꯤꯡ ꯑꯁꯤꯒꯗꯤ ꯄꯨꯜꯂꯝꯗꯦ꯫ ꯁꯥꯔꯣꯏ ꯉꯥꯔꯣꯏꯁꯤꯡꯒꯤ ꯃꯈꯣꯏꯒꯤ ꯑꯣꯏꯕ ꯇꯣꯉꯥꯟꯕ ꯇꯥꯏꯕꯪ ꯑꯃꯗ ꯂꯩꯔꯝꯃꯤ꯫ ꯆꯥꯕ ꯊꯛꯄ, ꯁꯦꯠꯄꯒꯤ ꯋꯥꯈꯜ ꯀꯔꯤꯁꯨ ꯂꯩꯔꯝꯗꯦ꯫ ꯃꯈꯣꯏꯒꯤ ꯍꯥꯏꯕꯕꯨ ꯃꯈꯣꯏ ꯃꯁꯦꯜꯒꯤ ꯃꯔꯛꯇ ꯃꯍꯩ ꯖꯥꯗꯨ ꯍꯩꯕ ꯇꯥꯟꯅꯕ ꯑꯁꯤꯅꯤ꯫ ꯃꯁꯤꯒꯤꯗꯃꯛꯇ ꯃꯈꯣꯏꯁꯤꯡ ꯑꯁꯤ ꯀꯥꯡꯂꯨꯞ ꯀꯥꯡꯂꯨꯞ ꯈꯥꯏꯗꯣꯛꯇꯨꯅ ꯑꯔꯣꯟꯕ ꯃꯍꯩꯒꯤ ꯆꯥꯡꯌꯦꯡ ꯀꯌꯥ ꯇꯧꯔꯝꯃꯤ꯫ ꯆꯥꯡꯌꯦꯡ ꯑꯁꯤ ꯇꯧꯔꯕ ꯃꯇꯨꯡꯗ ꯃꯈꯣꯏ ꯃꯁꯦꯜꯒꯤ ꯑꯣꯏꯕ ꯑꯆꯧꯕ ꯆꯥꯡꯌꯦꯡ ꯑꯃꯃꯨꯛ ꯇꯧꯔꯝꯃꯤ꯫ ꯑꯆꯧꯕ ꯆꯥꯡꯌꯦꯡ ꯑꯁꯤꯗ ꯃꯥꯏ ꯄꯥꯛꯄ ꯑꯊꯣꯏꯕ ꯀꯥꯡꯂꯨꯞ ꯑꯗꯨꯅ ꯃꯈꯣꯏꯒꯤ ꯑꯣꯏꯕ ꯇꯥꯏꯕꯪ ꯑꯁꯤꯒꯤ ꯅꯤꯡꯊꯧ ꯑꯣꯏꯅ ꯂꯩꯅꯔꯝꯃꯤ꯫ ꯃꯃꯥꯡꯗ ꯄꯥꯟꯗꯨꯅ ꯂꯩꯔꯝꯕ ꯅꯤꯡꯊꯧ ꯑꯗꯣ ꯃꯈꯣꯏꯒꯤ ꯃꯍꯩꯁꯤꯡꯗꯨ ꯃꯔꯥꯏ ꯆꯥꯏꯊꯔꯛꯄꯗꯒꯤ ꯑꯅꯧꯕ ꯅꯤꯡꯊꯧ ꯀꯥꯡꯂꯨꯞ ꯑꯃ ꯑꯃꯨꯛ ꯈꯟꯅꯕꯅꯤ ꯍꯥꯏꯗꯨꯅ ꯁꯥꯔꯣꯏ ꯉꯥꯔꯣꯏꯁꯤꯡ ꯑꯁꯤꯅ ꯃꯈꯣꯏ ꯃꯈꯣꯏꯒꯤ ꯑꯣꯏꯕ ꯋꯥꯈꯜ ꯂꯧꯁꯤꯡ ꯀꯌꯥ ꯄꯨꯊꯣꯛꯂꯒ ꯆꯥꯡꯌꯦꯡꯅꯕ ꯍꯣꯠꯅꯔꯤ꯫ ꯀꯥꯡꯂꯨꯞ ꯀꯥꯡꯂꯨꯞ ꯈꯥꯏꯗꯣꯛꯄ ꯑꯁꯤꯗ ꯅꯨꯄꯥ ꯈꯛꯇ ꯑꯣꯏꯕ ꯀꯥꯡꯂꯨꯞꯁꯨ ꯌꯥꯎꯏ, ꯅꯨꯄꯤ ꯉꯥꯛꯇ ꯑꯣꯏꯕ ꯀꯥꯡꯂꯨꯞꯁꯨ ꯌꯥꯎꯏ, ꯑꯗꯨꯒ ꯅꯨꯄꯥ ꯑꯅꯤ ꯄꯨꯂꯞ ꯌꯥꯎꯕ ꯀꯥꯡꯂꯨꯞꯁꯨ ꯌꯥꯎꯔꯝꯃꯤ꯫ ꯃꯈꯣꯏꯁꯤꯡ ꯑꯁꯤꯒꯤ ꯃꯔꯛꯇ ꯁꯥꯔꯣꯏ ꯅꯨꯄꯤ ꯉꯥꯛꯇ ꯑꯣꯏꯕ ꯀꯥꯡꯂꯨꯞ ꯑꯃꯅ ꯑꯔꯣꯟꯕ ꯃꯍꯩ ꯀꯌꯥ ꯇꯧꯗꯨꯅ ꯆꯥꯡꯌꯦꯡꯕꯗ ꯃꯥꯏ ꯄꯥꯛꯅꯕ ꯍꯣꯠꯅꯔꯝꯃꯤ꯫ ꯀꯥꯡꯂꯨꯞ ꯑꯁꯤꯗ ꯌꯥꯎꯔꯤꯕ ꯅꯨꯄꯤꯁꯤꯡ ꯑꯁꯤ ꯂꯣꯏꯅ ꯃꯁꯝ ꯁꯥꯡꯂꯝꯃꯤ꯫ ꯁꯥꯡꯕ ꯍꯥꯏꯕꯕꯨ ꯀꯣꯛꯀꯤ ꯁꯝ ꯑꯗꯨꯕꯨ ꯂꯩꯕꯥꯛ ꯃꯈꯥ ꯐꯥꯎꯕ ꯊꯦꯡꯏ꯫ ꯁꯥꯔꯣꯏ ꯅꯨꯄꯤ ꯑꯃꯅ ꯍꯥꯏꯔꯛꯏ, "ꯏꯇꯥꯈꯣꯏ, ꯍꯟꯗꯛ ꯃꯇꯥꯡꯁꯤꯕꯨ ꯀꯔꯝ ꯇꯧꯁꯤ ꯍꯥꯏꯕꯅꯣ? ꯃꯃꯥꯡ ꯊꯛꯀꯤꯗꯁꯨ ꯋꯥꯔꯦꯡꯈꯩ ꯍꯣꯠꯅꯔꯒ ꯑꯔꯦꯝꯕ ꯇꯥꯗꯨꯅ ꯇꯣꯛꯈꯤ꯫ ꯃꯤꯅ ꯅꯤꯡꯊꯧ ꯈꯨꯕꯝ ꯃꯨꯟꯈꯤ꯫" ꯁꯥꯔꯣꯏ ꯅꯨꯄꯤ ꯑꯃꯅ ꯑꯃꯨꯛ ꯈꯨꯝꯂꯛꯏ, "ꯃꯃꯥꯡꯒꯤꯗꯣ ꯐꯅ ꯀꯟꯅ ꯐꯖꯅꯗꯤ ꯍꯣꯠꯅꯈꯤꯕꯅꯤ, ꯑꯗꯨꯕꯨ ꯃꯈꯣꯏ ꯁꯥꯔꯣꯏ ꯅꯨꯄꯥ ꯀꯥꯡꯂꯨꯞ ꯑꯗꯨꯅ ꯈꯖꯤꯛꯇꯗ ꯍꯦꯟꯈꯤꯕꯅꯤ꯫ ꯍꯟꯗꯛꯀꯤ ꯃꯇꯥꯡ ꯑꯁꯤꯗꯗꯤ ꯃꯈꯣꯏꯒꯤ ꯃꯌꯥꯏ ꯂꯣꯏꯅ ꯆꯝꯂꯕꯅꯤ꯫ ꯑꯗꯨꯅ ꯑꯩꯈꯣꯏꯅ ꯀꯟꯅ ꯍꯣꯠꯅꯔꯒ ꯑꯩꯈꯣꯏꯒꯤ ꯀꯥꯡꯂꯨꯞꯅ ꯅꯤꯡꯊꯧ ꯑꯣꯏꯗꯕ ꯌꯥꯗꯦ꯫ ꯑꯗꯨꯗꯤ ꯀꯝꯗꯧꯁꯤꯒꯦ? ꯅꯈꯣꯏ ꯅꯈꯣꯏꯒꯤ ꯑꯣꯏꯕ ꯋꯥꯈꯜ ꯀꯌꯥ ꯄꯨꯊꯣꯛꯅꯔꯛꯂꯣꯗꯅ꯫" ꯑꯁꯨꯝꯅ ꯁꯔꯣꯏ ꯅꯨꯄꯤ ꯀꯥꯡꯂꯨꯞꯀꯤ ꯅꯨꯄꯤꯁꯤꯡ ꯑꯗꯨꯅ ꯀꯔꯤ ꯀꯔꯝ ꯇꯧꯁꯤꯒꯦ ꯍꯥꯏꯅ ꯈꯟꯅꯕ ꯍꯧꯈ꯭ꯔꯦ꯫ ꯁꯣꯝꯗꯅ ꯅꯨꯄꯥ ꯉꯥꯛꯇ ꯑꯣꯏꯕ ꯀꯥꯡꯂꯨꯞ ꯑꯗꯨꯗꯅꯤ꯫ ꯀꯥꯡꯂꯨꯞ ꯑꯁꯤꯗ ꯌꯥꯎꯔꯤꯕ ꯅꯨꯄꯥꯁꯤꯡ ꯑꯁꯤ ꯃꯁꯝ ꯂꯣꯏꯅ ꯈꯥꯛꯂꯝꯃꯤ, ꯃꯀꯣꯏ ꯃꯔꯥꯡꯁꯨ ꯈꯥꯛꯂꯝꯃꯤ꯫ ꯃꯈꯣꯏ ꯄꯨꯂꯞ ꯄꯨꯟꯁꯤꯟꯗꯨꯅ ꯋꯥ ꯈꯟꯅꯔꯝꯃꯤ꯫ "ꯍꯟꯗꯛꯀꯤ ꯑꯁꯤꯗꯗꯤ ꯑꯩꯈꯣꯏꯅ ꯃꯥꯏ ꯄꯥꯛꯇꯨꯅ ꯁꯔꯣꯏ ꯉꯥꯔꯣꯏ ꯂꯩꯕꯥꯛ ꯑꯁꯤꯒꯤ ꯅꯤꯡꯊꯧ ꯑꯣꯏꯗꯕ ꯌꯥꯗꯕꯅꯤꯀꯣ꯫" ꯁꯔꯣꯏ ꯅꯨꯄꯥ ꯑꯃꯅ ꯑꯃꯨꯛ ꯈꯨꯝꯂꯛꯏ, "ꯍꯟꯗꯛꯇꯤ ꯑꯔꯣꯟꯕ ꯃꯍꯩ ꯃꯁꯤꯡ ꯀꯌꯥ ꯁꯤꯖꯤꯟꯅꯗꯨꯅ ꯃꯥꯏ ꯄꯥꯛꯅꯕ ꯍꯣꯠꯅꯔꯁꯤ꯫ ꯑꯩꯅ ꯇꯧꯒꯦ ꯈꯟꯖꯕ ꯃꯍꯩ ꯀꯌꯥ ꯑꯃ ꯂꯩꯔꯤ꯫ ꯀꯨꯏꯔꯕꯅꯤ ꯈꯜꯂꯛꯄ꯫ ꯍꯟꯗꯛꯇꯤ ꯑꯩꯅ ꯈꯜꯂꯤꯕ ꯑꯁꯤꯃꯛ ꯇꯧꯁꯤ꯫ ꯆꯥꯡꯌꯦꯡꯗꯨꯅ ꯌꯦꯡꯁꯤ꯫" ꯁꯔꯣꯏ ꯅꯨꯄꯥ ꯑꯃꯅ ꯑꯃꯨꯛ ꯍꯥꯏꯔꯛꯏ, "ꯑꯗꯨꯗꯤ ꯅꯪꯅ ꯇꯧꯒꯦ ꯈꯜꯂꯤꯕ ꯃꯍꯩꯁꯤꯡꯗꯣ ꯍꯥꯏꯔꯣꯗꯅ, ꯇꯧꯕ ꯍꯦꯛꯇ ꯍꯧꯔꯁꯤ꯫ ꯑꯇꯣꯞꯄ ꯁꯥꯔꯣꯏ ꯀꯥꯡꯂꯨꯞꯅ ꯍꯥꯟꯗ꯭ꯔꯤꯉꯩ ꯑꯩꯈꯣꯏꯅ ꯍꯥꯟꯅ ꯂꯣꯏꯍꯧꯅꯕ ꯇꯧꯔꯁꯤ꯫" ꯁꯔꯣꯏ ꯅꯨꯄꯥ ꯑꯗꯨꯅ ꯃꯍꯥꯛꯅ ꯇꯧꯒꯦ ꯍꯥꯏꯅ ꯈꯟꯖꯕ ꯑꯗꯨꯕꯨ ꯍꯥꯏꯔꯛꯏ, "ꯑꯩꯈꯣꯏꯅ ꯂꯩꯔꯤꯕ ꯃꯐꯝ ꯑꯁꯤꯗꯒꯤ ꯑꯋꯥꯡ ꯄꯥꯡꯕꯗ ꯂꯩꯔꯤꯕ ꯑꯆꯧꯕ ꯆꯤꯡ ꯑꯁꯤꯗ ꯍꯧꯕ ꯎ ꯑꯃꯕꯨ ꯃꯩ ꯆꯥꯛꯍꯟꯒꯗꯧꯔꯤꯕꯅꯤ꯫ ꯎ ꯑꯗꯨꯅ ꯃꯩ ꯆꯥꯛꯄ ꯂꯣꯏꯔꯀꯥꯟꯗꯅ ꯍꯥꯟꯅꯒꯤ ꯐꯤꯕꯝꯗ ꯀꯔꯤꯁꯨ ꯇꯧꯗꯅ ꯑꯃꯨꯛ ꯂꯩꯍꯟꯒꯗꯧꯔꯤꯕꯅꯤ꯫" ꯃꯥꯒꯤ ꯋꯥꯐꯝ ꯑꯁꯤꯕꯨ ꯇꯥꯔꯒ ꯁꯔꯣꯏ ꯑꯃꯅ ꯍꯥꯏꯔꯛꯏ, "ꯑꯦ, ꯅꯪꯅ ꯍꯥꯏꯔꯤꯕ ꯑꯁꯤꯕꯨ ꯑꯣꯏꯊꯣꯛꯄ ꯌꯥꯒꯗ꯭ꯔꯥꯅꯦ? ꯑꯣꯏꯕ ꯌꯥꯔꯣꯏꯗ꯫ ꯃꯩ ꯆꯥꯛꯈ꯭ꯔꯕ ꯎ ꯑꯃꯕꯨ ꯀꯔꯝꯅ ꯀꯔꯤꯁꯨ ꯇꯧꯗꯕꯤ ꯑꯃꯨꯛ ꯂꯩꯍꯜꯂꯝꯒꯗꯣꯏꯅꯣ?" ꯁꯔꯣꯏ ꯑꯗꯨꯅ, "ꯍꯩ, ꯑꯄꯪꯕ, ꯑꯩꯅ ꯍꯥꯏꯔꯤꯕꯁꯤ ꯍꯥꯟꯅ ꯂꯣꯏꯕ ꯐꯥꯎꯕ ꯇꯥꯈꯣꯅꯦ꯫ ꯃꯩ ꯑꯗꯣ ꯇꯁꯦꯡ ꯇꯁꯦꯡꯅ ꯑꯁꯦꯡꯕꯒꯤ ꯆꯥꯛꯍꯟꯒꯗꯕ ꯅꯠꯇꯦꯅꯦ꯫ ꯃꯤꯇ꯭ꯔꯪ ꯇꯧꯗꯨꯅ, ꯂꯩꯋꯥ ꯇꯧꯗꯨꯅ, ꯑꯇꯩ ꯁꯔꯣꯏ ꯀꯥꯡꯂꯨꯞꯀꯤ ꯁꯔꯣꯏꯁꯤꯡꯗ ꯃꯩ ꯆꯥꯛꯄ ꯑꯣꯏꯅ ꯎꯍꯟꯒꯗꯧꯔꯤꯕꯅꯤ꯫ ꯃꯩ ꯆꯥꯛꯄ ꯑꯣꯏꯅ ꯀꯔꯝꯅ ꯎꯍꯟꯒꯗꯒꯦ ꯍꯥꯏꯕ ꯃꯍꯩ ꯑꯁꯤꯅ ꯇꯨ ꯁꯨꯝꯗꯧꯕꯅꯤ꯫ ꯑꯩꯈꯣꯏꯅ ꯂꯩꯔꯤꯕ ꯃꯐꯝ ꯑꯁꯤꯒꯤ ꯂꯩꯕꯥꯛ ꯃꯅꯨꯡꯗ ꯃꯩ ꯆꯥꯛꯇꯨꯅ ꯂꯩꯗꯅ, ꯃꯨꯠꯄ ꯀꯧꯕꯁꯨ ꯅꯥꯏꯗꯦꯗꯅ, ꯃꯩ ꯑꯁꯤꯕꯨ ꯃꯆꯦꯠ ꯑꯃ ꯂꯧꯊꯣꯛꯂꯒ ꯅꯨꯃꯤꯠ 3ꯅꯤ ꯆꯨꯞꯅ ꯏꯔꯥꯠꯇꯨꯅ ꯊꯝꯒꯅꯤ꯫ ꯑꯁꯨꯝꯅ ꯍꯦꯛ ꯇꯧꯔꯕꯗ ꯑꯩꯈꯣꯏꯅ ꯃꯤꯇ꯭ꯔꯪꯒꯤ ꯑꯣꯏꯅ ꯆꯥꯛꯍꯟꯅꯤꯡꯂꯤꯕ ꯎ ꯑꯗꯨꯒꯤ ꯃꯁꯥ ꯑꯃ ꯊꯦꯛꯂꯒ ꯏꯔꯥꯠꯂꯤꯕ ꯃꯩ ꯑꯗꯨꯗ ꯃꯩꯆꯝ ꯑꯣꯏꯅ ꯊꯥꯗꯣꯛꯀꯅꯤ꯫ ꯑꯁꯨꯝꯅ ꯇꯧꯔꯕꯗꯤ ꯁꯔꯣꯏ ꯀꯥꯡꯂꯨꯞꯁꯤꯡꯒ ꯆꯥꯡꯌꯦꯡꯅꯕ ꯃꯇꯝꯗ ꯎ ꯑꯗꯨꯕꯨ ꯃꯩꯅ ꯆꯥꯛꯄ ꯑꯣꯏꯅ ꯎꯔꯒꯅꯤ꯫ ꯉꯥꯏꯍꯥꯛꯀꯤ ꯃꯇꯨꯡꯗ ꯑꯩꯈꯣꯏꯅ ꯏꯔꯥꯠꯂꯤꯕ ꯃꯩ ꯑꯗꯨꯕꯨ ꯃꯨꯠꯊꯠꯂꯒꯗꯕꯅꯤ꯫ ꯃꯩ ꯑꯗꯨꯅ ꯃꯨꯠꯊꯠꯂꯕꯗꯤ ꯎ ꯑꯗꯨꯗ ꯆꯥꯛꯂꯝꯕ ꯃꯩ ꯑꯗꯨꯁꯨ ꯃꯨꯠꯈ꯭ꯔꯒꯅꯤ꯫ ꯎ ꯑꯗꯣ ꯍꯥꯟꯅꯒꯨꯝꯅ ꯀꯔꯤꯁꯨ ꯇꯧꯗꯅ ꯍꯧꯗꯨꯅ ꯂꯩꯔꯝꯂꯒꯅꯤ꯫ ꯑꯁꯤꯒꯨꯝꯕ ꯃꯤꯇ꯭ꯔꯪꯒꯤ ꯃꯍꯩ ꯑꯁꯤ ꯎꯔꯕꯗꯤ ꯃꯈꯣꯏ ꯄꯨꯝꯕ ꯂꯣꯏꯅ ꯉꯛꯂꯒꯅꯤ꯫ ꯑꯗꯨꯗꯒꯤꯗꯤ ꯑꯩꯈꯣꯏꯅ ꯑꯗꯨꯝ ꯃꯥꯏ ꯄꯥꯛꯂꯒꯅꯤ꯫" ꯁꯔꯣꯏ ꯅꯨꯄꯥ ꯑꯃꯅ ꯑꯃꯨꯛ ꯍꯥꯏꯔꯛꯏ, "ꯅꯪꯅ ꯍꯥꯏꯔꯤꯕꯁꯦ ꯇꯧꯔꯕꯗꯤ ꯁꯣꯏꯗꯅ ꯃꯥꯏ ꯄꯥꯛꯀꯅꯤ ꯍꯥꯏꯅ ꯑꯩꯁꯨ ꯊꯥꯖꯔꯤ꯫ ꯑꯗꯨꯗꯤ ꯍꯟꯗꯛꯀꯤ ꯆꯥꯡꯌꯦꯡꯅꯕ ꯑꯁꯤꯗ ꯃꯩ ꯆꯥꯛꯄꯒꯤ ꯃꯤꯇ꯭ꯔꯪꯒꯤ ꯃꯍꯩ ꯑꯁꯤ ꯇꯧꯅꯕ ꯑꯩꯈꯣꯏ ꯄꯨꯝꯕ ꯊꯧꯔꯥꯡ ꯇꯧꯕ ꯍꯧꯔꯁꯤ꯫" ꯑꯁꯨꯝꯅ ꯍꯥꯏꯅꯗꯨꯅ ꯁꯔꯣꯏ ꯅꯨꯄꯥ ꯃꯁꯝ ꯁꯥꯡꯕꯁꯤꯡ ꯑꯗꯣ ꯁꯦꯝ ꯁꯥꯗꯨꯅ ꯂꯩꯈ꯭ꯔꯦ꯫ ꯅꯣꯡꯃ ꯅꯤꯅꯤꯒꯤ ꯃꯇꯨꯡꯅꯤ, ꯁꯔꯣꯏ ꯅꯨꯄꯤ ꯀꯥꯡꯂꯨꯞ ꯃꯈꯣꯏꯁꯨ ꯋꯥ ꯀꯌꯥ ꯈꯟꯅꯔꯕ ꯇꯨꯡꯗ ꯆꯥꯡꯌꯦꯡꯅꯕ ꯃꯑꯣꯡ ꯃꯇꯧꯒꯤ ꯀꯌꯥꯠ ꯌꯥꯠꯄ ꯍꯧꯔꯦ꯫ ꯁꯔꯣꯏ ꯅꯨꯄꯤ ꯑꯃꯅ ꯍꯥꯏꯔꯛꯏ, "ꯑꯩꯈꯣꯏꯅ ꯈꯟꯅꯔꯤꯕ ꯑꯁꯤꯕꯨ ꯇꯧꯕꯨ ꯇꯧꯔꯕꯗꯤ ꯑꯩꯈꯣꯏꯅ ꯑꯊꯣꯏꯕ ꯑꯣꯏꯕ ꯉꯝꯒꯗ꯭ꯔꯥꯅꯦ?" "ꯍꯣ, ꯀꯔꯤꯒꯤ ꯑꯣꯏꯗꯅꯤ? ꯑꯣꯏꯅꯕꯅꯤ ꯇꯧꯒꯗꯧꯔꯤꯕꯁꯤ꯫ ꯑꯗꯨꯝꯅ ꯅꯁꯥꯗꯣ ꯅꯤꯡꯍꯟꯅꯔꯕꯗꯤ ꯌꯥꯔꯔꯣꯏ꯫ ꯍꯟꯗꯛꯀꯤ ꯃꯇꯥꯡ ꯑꯁꯤꯃꯗꯤ ꯍꯩꯖ ꯁꯤꯡꯖꯕ ꯄꯨꯝꯅꯃꯛ ꯄꯨꯊꯣꯛꯇꯨꯅ ꯍꯣꯠꯅꯒꯗꯧꯔꯤꯕꯅꯤ꯫" ꯑꯃꯅ ꯑꯃꯨꯛ ꯑꯁꯨꯝꯅ ꯍꯥꯏꯔꯛꯏ, "ꯍꯣꯏꯅꯦ, ꯅꯈꯣꯏꯅ ꯍꯥꯏꯕꯗꯣ ꯇꯧꯔꯁꯦ꯫ ꯑꯗꯨꯗ ꯑꯩꯈꯣꯏꯒꯤ ꯁꯥꯡꯂꯕ ꯁꯝꯂꯥꯡ ꯑꯁꯤꯕꯨ ꯆꯥꯡꯌꯦꯡꯅꯕ ꯑꯁꯤꯒꯤꯗꯃꯛꯇ ꯀꯛꯊꯠꯄ ꯍꯥꯏꯕꯁꯤꯕꯨ ꯑꯩꯗꯤ ꯑꯣꯟꯊꯣꯛꯅ ꯄꯥꯝꯃꯨꯔꯦꯗ꯫" "ꯍꯩꯃꯥ, ꯀꯔꯤ ꯋꯥꯅꯣ ꯅꯪꯅ ꯑꯃꯨꯛ ꯍꯧꯖꯤꯛꯇ ꯀꯣꯆꯤ ꯑꯃ ꯑꯃꯨꯛ ꯀꯣꯜꯂꯛꯏꯕꯗꯨꯅ? ꯍꯥꯟꯅ ꯍꯥꯏꯅꯕ ꯂꯣꯏꯈ꯭ꯔꯕ ꯋꯥ ꯅꯠꯇ꯭ꯔꯣ? ꯑꯩꯅ ꯍꯥꯏꯗꯤ ꯅꯪꯒꯤ ꯁꯝ ꯑꯗꯣ ꯀꯛꯄ ꯇꯥꯔꯕꯁꯨ ꯑꯗꯨꯃꯛ ꯁꯥꯡꯂꯛꯀꯗꯕ ꯂꯩꯔꯕꯅꯤ꯫ ꯁꯝ ꯀꯛꯈꯤꯕꯒ ꯃꯤꯒꯤ ꯃꯤꯅꯥꯏ ꯑꯣꯏꯔꯒ ꯂꯩꯕꯒ ꯑꯅꯤꯁꯤ ꯀꯔꯝꯕꯅ ꯐꯒꯦ ꯍꯥꯏꯕꯗꯣ ꯅꯪ ꯃꯨꯟꯅ ꯈꯜꯂꯨ꯫" "ꯍꯣꯏꯗ, ꯀꯛꯈ꯭ꯔꯁꯤ꯫ ꯑꯩꯈꯣꯏꯅ ꯅꯤꯡꯊꯧ ꯑꯣꯏꯔꯒ ꯂꯣꯏꯔꯦ꯫ ꯁꯝ ꯑꯁꯤꯗꯤ ꯑꯃꯨꯛ ꯁꯥꯡꯂꯛꯇꯧꯁꯨ ꯃꯔꯩꯔꯕꯁꯤꯕꯨ꯫ ꯀꯛꯂꯁꯤ, ꯀꯛꯂꯁꯤ꯫" ꯑꯁꯤ ꯍꯥꯏꯅꯗꯨꯅ ꯁꯔꯣꯏ ꯅꯨꯄꯤ ꯃꯁꯝ ꯁꯥꯡꯕꯤꯁꯤꯡꯗꯣ ꯃꯥꯒꯤ ꯃꯥꯒꯤ ꯁꯝꯁꯤꯡ ꯑꯗꯨꯕꯨ ꯀꯛꯅꯕ ꯊꯧꯔꯥꯡ ꯇꯧꯔꯛꯏ꯫ ꯅꯨꯡꯄꯥꯛ ꯑꯃꯒꯤ ꯃꯊꯛꯇ ꯃꯀꯣꯛ ꯑꯗꯨꯅ ꯍꯤꯞꯊꯩ, ꯑꯗꯨꯒ ꯃꯁꯝ ꯑꯁꯥꯡꯕ ꯑꯗꯣ ꯅꯨꯡꯄꯥꯛ ꯃꯊꯛ ꯑꯗꯨꯗ ꯇꯤꯡꯊꯣꯛꯇꯨꯅ ꯊꯝꯃꯤ꯫ ꯃꯈꯨꯠꯅ ꯊꯥꯡ ꯑꯊꯧꯕ ꯑꯃ ꯄꯥꯏꯔꯒ ꯁꯝ ꯑꯗꯨꯕꯨ ꯇꯨꯕꯠ ꯂꯥꯎꯅ ꯀꯛꯊꯠꯂꯝꯃꯤ꯫ ꯑꯁꯨꯝꯅ ꯃꯈꯣꯏꯒꯤ ꯀꯥꯡꯂꯨꯞꯇ ꯌꯥꯎꯕ ꯁꯔꯣꯏꯁꯤꯡ ꯑꯗꯣ ꯃꯁꯝ ꯂꯣꯏꯅ ꯀꯛꯊꯠꯂꯝꯃꯤ꯫ ꯀꯛꯂꯕ ꯁꯝꯁꯤꯡ ꯑꯗꯣ ꯄꯨꯂꯞ ꯄꯨꯟꯁꯤꯜꯂꯤ, ꯑꯗꯨꯒ ꯁꯝ ꯑꯗꯨꯅ ꯃꯔꯩ ꯃꯔꯩ ꯇꯥꯗꯨꯅ ꯊꯧꯔꯤ ꯑꯃ ꯁꯥꯔꯝꯃꯤ꯫ ꯁꯥꯔꯤꯕ ꯊꯧꯔꯤ ꯑꯁꯤ ꯑꯁꯨꯛꯀꯤ ꯃꯇꯤꯛ ꯁꯥꯡꯂꯝꯃꯤ꯫ ꯊꯧꯔꯤ ꯑꯁꯤꯅ ꯆꯤꯡꯗ ꯃꯩ ꯆꯥꯛꯄꯕꯨ ꯀꯟꯊꯠꯇꯨꯅ ꯃꯨꯠꯊꯠꯄ ꯉꯝꯃꯤ꯫ ꯑꯆꯧꯕ ꯏꯄꯥꯛ ꯑꯃꯕꯨ ꯊꯧꯔꯤ ꯑꯁꯤꯗ ꯌꯥꯟꯗꯨꯅ ꯂꯥꯟꯕ ꯉꯝꯃꯤ, ꯑꯃꯗꯤ ꯑꯇꯩ ꯑꯇꯣꯞꯄ ꯃꯒꯨꯟ ꯀꯌꯥ ꯑꯃꯁꯨ ꯌꯥꯎꯔꯝꯃꯤ꯫ ꯁꯔꯣꯏ ꯀꯥꯡꯂꯨꯞ ꯑꯁꯤꯗ ꯅꯨꯄꯥ ꯁꯔꯣꯏ ꯉꯥꯛꯇ ꯑꯣꯏꯕ, ꯃꯔꯨ ꯂꯣꯏꯅ ꯀꯣꯛꯄ ꯀꯥꯡꯂꯨꯞ ꯑꯃꯁꯨ ꯌꯥꯎꯔꯝꯃꯤ꯫ ꯃꯈꯣꯏꯒꯤ ꯀꯥꯡꯂꯨꯞ ꯑꯁꯤꯗ ꯌꯥꯎꯔꯤꯕ ꯁꯔꯣꯏ ꯈꯨꯗꯤꯡꯃꯛ ꯃꯔꯨ ꯂꯣꯏꯅ ꯀꯣꯛꯏ꯫ ꯀꯔꯤꯒꯨꯝꯕ ꯁꯝ ꯍꯧꯒꯠꯂꯛꯄ ꯇꯥꯔꯕꯁꯨ ꯃꯗꯨꯕꯨ ꯀꯣꯛꯊꯣꯛꯏ꯫ ꯃꯈꯣꯏꯒꯤ ꯀꯥꯡꯂꯨꯞ ꯑꯁꯤꯁꯨ ꯍꯟꯗꯛꯀꯤ ꯃꯇꯥꯡ ꯑꯁꯤꯗ ꯃꯈꯣꯏꯅ ꯅꯤꯡꯊꯧ ꯑꯣꯏꯅꯕ ꯀꯟꯅ ꯍꯣꯠꯅꯔꯤ꯫ ꯃꯈꯣꯏꯁꯨ ꯃꯈꯣꯏꯒꯤ ꯑꯣꯏꯕ ꯋꯥ ꯀꯌꯥ ꯈꯟꯅꯗꯨꯅ, ꯑꯔꯣꯟꯕ ꯃꯍꯩ ꯃꯁꯤꯡ ꯀꯌꯥ ꯁꯤꯖꯤꯟꯅꯗꯨꯅ ꯃꯈꯣꯏꯅ ꯊꯣꯏꯅꯕ ꯍꯣꯠꯅꯔꯤ꯫ ꯃꯔꯨ ꯀꯣꯛꯄ ꯁꯔꯣꯏ ꯅꯨꯄꯥ ꯑꯃꯅ ꯍꯥꯏꯔꯛꯏ, "ꯃꯇꯝꯁꯦ ꯀꯨꯏꯁꯤꯜꯂꯛꯇ꯭ꯔꯦ, ꯑꯗꯨꯅ ꯑꯩꯈꯣꯏꯁꯨ ꯑꯩꯈꯣꯏꯒꯤ ꯊꯕꯛ ꯁꯔꯨꯛ ꯑꯗꯣ ꯁꯦꯝꯒꯠ ꯁꯥꯒꯠꯅꯕ ꯍꯣꯠꯅꯕ ꯍꯧꯔꯁꯤ꯫" ꯑꯃꯅ ꯑꯃꯨꯛ ꯍꯥꯏꯔꯛꯏ, "ꯉꯥꯏꯈꯣꯗ, ꯏꯪꯅ ꯃꯔꯣꯟ ꯑꯃ ꯏꯪꯕꯅꯦ꯫ ꯉꯁꯤꯒꯤ ꯅꯨꯃꯤꯠ ꯑꯁꯤꯅ ꯑꯁꯨꯛ ꯌꯥꯝꯅ ꯏꯪꯂꯤꯕꯁꯤꯕꯨ ꯀꯔꯤꯒꯤꯅꯣ? ꯅꯣꯡ ꯃꯪꯕꯒꯤ ꯑꯣꯏꯔꯕ ꯖꯥꯠꯂꯥ? ꯍꯥꯏꯒꯨꯝꯂꯗꯅ ꯅꯣꯡ ꯑꯁꯦ ꯁꯣꯏꯗꯅꯕꯨ ꯇꯥꯔꯛꯀꯗꯕ ꯃꯥꯜꯂꯤ꯫ ꯑꯗꯣ ꯉꯥꯏꯈꯣꯅꯦ, ꯋꯥꯕꯨꯗꯤ ꯈꯟꯅꯔꯤ ꯍꯥꯏꯕꯕꯨ ꯃꯩ ꯆꯥꯛꯄ ꯃꯐꯝ ꯑꯃ ꯊꯤꯔꯒ ꯉꯥꯏꯍꯥꯛꯇ ꯃꯩ ꯇꯤꯛꯂꯨꯁꯤꯗꯅ꯫ ꯑꯩꯗꯤ ꯌꯥꯝꯅ ꯏꯪꯂꯦꯕꯣ꯫" ꯃꯔꯨ ꯀꯣꯛꯄ ꯁꯔꯣꯏ ꯑꯃꯅ ꯌꯥꯝꯅ ꯁꯥꯎꯅ ꯍꯥꯏꯔꯛꯏ, "ꯍꯩ, ꯅꯪꯕꯨ ꯀꯔꯝꯕ ꯁꯔꯣꯏꯅꯣ? ꯆꯪ ꯌꯦꯡꯅꯕꯒꯤ ꯊꯧꯔꯝ ꯑꯁꯤꯅ ꯍꯌꯦꯡꯇ ꯉꯥꯏꯔꯕ ꯀꯥꯟꯁꯤꯗ ꯍꯧꯖꯤꯛꯄꯨ ꯋꯥ ꯈꯟꯅꯔꯤꯕ ꯑꯁꯤ ꯇꯣꯛꯇꯨꯅ ꯃꯩ ꯇꯤꯛꯂꯨꯒꯦ ꯀꯥꯏ? ꯅꯪ ꯌꯥꯝꯅ ꯏꯪꯂꯕ ꯅꯠꯇ꯭ꯔꯥ? ꯐꯩ, ꯌꯥꯝꯅ ꯏꯪꯂꯕꯅꯤꯅ ꯍꯧꯖꯤꯛ ꯇꯨ, ꯃꯥꯡꯗ ꯂꯩꯔꯤꯕ ꯇꯨꯔꯦꯜ ꯑꯁꯤꯗ ꯏꯔꯨꯞꯇꯨꯅ ꯏꯔꯣꯏꯗꯨꯅ ꯂꯩꯕ ꯇꯥꯏ ꯅꯪ꯫ ꯑꯩꯈꯣꯏꯅ ꯑꯁꯨꯛ ꯋꯥꯈꯜ ꯊꯥꯗꯅ ꯋꯥ ꯈꯟꯅꯔꯤꯕ ꯑꯁꯤꯕꯨ ꯊꯧꯑꯣꯏꯗꯕꯒꯤ ꯆꯩꯔꯥꯛꯅꯤ꯫" ꯑꯁꯨꯝꯅ ꯑꯃꯅ ꯑꯃꯨꯛ ꯍꯥꯏꯔꯛꯏ, "ꯍꯣꯏ, ꯑꯗꯨꯃꯛ ꯇꯧꯒꯗꯕꯅꯤ꯫ ꯑꯇꯩ ꯁꯔꯣꯏ ꯀꯥꯡꯂꯨꯞꯀꯤꯗꯤ ꯄꯣꯔꯝ ꯄꯨꯝꯕ ꯁꯤꯟꯗꯨꯅ ꯂꯣꯏꯅ ꯊꯝꯂꯝꯂꯒꯅꯤ꯫ ꯑꯗꯨꯒ ꯑꯩꯈꯣꯏꯒꯤꯅ ꯍꯧꯖꯤꯛ ꯐꯥꯎꯕ ꯀꯔꯤꯁꯨ ꯇꯧꯗ꯭ꯔꯤꯕ꯫ ꯃꯁꯤꯗ ꯅꯪꯅ ꯑꯃꯨꯛ ꯊꯧꯑꯣꯏꯗ꯭ꯔꯗꯨꯅ ꯋꯥꯔꯦꯝ ꯉꯥꯡꯂꯕꯅꯤꯅ ꯅꯪꯅ ꯏꯪꯂꯤꯕ ꯑꯗꯨ ꯐꯅꯕ ꯇꯨꯔꯦꯜ ꯀꯨꯝꯗꯨꯅ ꯏꯔꯨꯞꯄ ꯇꯥꯔꯦꯗꯣ꯫" ꯑꯁꯤ ꯍꯥꯏꯔꯒ ꯃꯈꯣꯏꯅ ꯁꯔꯣꯏ ꯅꯨꯄꯥ ꯑꯗꯨꯕꯨ ꯇꯨꯔꯦꯜꯗ ꯆꯤꯡꯊꯔꯝꯃꯤ꯫ ꯁꯔꯣꯏ ꯅꯨꯄꯥꯗꯨ ꯍꯥꯟꯅꯒꯤ ꯏꯪꯕꯒ ꯏꯁꯤꯡꯗ ꯑꯃꯨꯛ ꯂꯨꯞꯄꯒꯤ ꯏꯪꯕꯒ ꯃꯁꯥꯗꯤ ꯊꯔ ꯊꯔ ꯅꯤꯛꯂꯦ ꯏꯪꯃꯟꯕ ꯑꯗꯨꯗ꯫ ꯏꯁꯤꯡꯗꯒꯤ ꯃꯅꯤꯜꯁꯨ ꯀꯥꯔꯛꯏ꯫ ꯃꯅꯤꯜ ꯑꯗꯣ ꯃꯁꯥ ꯄꯨꯝꯕꯗꯒꯤꯁꯨ ꯀꯥꯔꯛꯏ꯫ ꯂꯩꯔꯥꯏꯗ ꯂꯩꯔꯤꯕ ꯁꯔꯣꯏ ꯅꯨꯄꯥꯁꯤꯡ ꯑꯗꯨꯅ ꯇꯨꯔꯦꯜ ꯏꯁꯤꯡ ꯃꯅꯨꯡꯗ ꯇꯤꯡꯂꯤꯕ ꯁꯔꯣꯏ ꯑꯗꯨꯒꯤ ꯍꯛꯆꯥꯡꯗꯒꯤ ꯏꯁꯤꯡ ꯃꯅꯤꯜꯅ ꯀꯥꯔꯛꯂꯤꯕ ꯑꯗꯨꯕꯨ ꯎꯔꯝꯃꯤ꯫ ꯃꯗꯨꯕꯨ ꯎꯕ ꯃꯇꯝꯗ ꯃꯈꯣꯏꯒꯤ ꯋꯥꯈꯜꯗ ꯀꯔꯤꯒꯨꯝꯕ ꯑꯃ ꯐꯥꯎꯔꯛꯏ꯫ ꯃꯈꯣꯏꯅ ꯑꯁꯨꯝꯅ ꯍꯥꯏꯅꯔꯛꯏ, "ꯑꯦ, ꯑꯦ, ꯌꯦꯡꯉꯨꯅꯦ ꯏꯇꯥꯎ, ꯁꯔꯣꯏ ꯑꯁꯤꯅ ꯏꯁꯤꯡꯗ ꯇꯤꯡꯂꯤꯕ ꯑꯁꯦ, ꯃꯥꯒꯤ ꯃꯁꯥꯗꯒꯤ ꯏꯁꯤꯡ ꯃꯅꯤꯜ ꯑꯁꯤꯅ ꯃꯩꯈꯨꯗꯧꯅ ꯀꯥꯔꯛꯂꯤꯕ ꯑꯁꯦ, ꯃꯔꯨ ꯀꯣꯛꯄ ꯆꯐꯨ ꯃꯥꯟꯕ ꯃꯀꯣꯛ ꯑꯁꯤꯗꯒꯤ ꯃꯅꯤꯜ ꯀꯥꯔꯛꯂꯤꯕ ꯑꯁꯦ ꯌꯦꯡꯕꯗ ꯀꯔꯤꯅꯣꯃ ꯇꯧꯗꯕ꯭ꯔꯥꯅꯦ ꯅꯈꯣꯏꯕꯣ?" ꯑꯃꯅ ꯑꯃꯨꯛ ꯈꯨꯝꯂꯛꯏ, "ꯑꯍꯣꯏꯅ ꯑꯗꯨꯝ ꯌꯦꯡꯉꯨꯅꯦꯍꯦ, ꯃꯇꯤꯛ ꯃꯌꯥꯏ ꯌꯥꯝꯅ ꯂꯩꯕ ꯆꯐꯨ ꯃꯅꯨꯡꯗꯒꯤ ꯃꯩꯈꯨ ꯊꯣꯛꯄꯒ ꯆꯞ ꯃꯥꯟꯅꯗ꯭ꯔꯣ? ꯃꯩꯈꯨ ꯃꯥꯟꯕ ꯃꯅꯤꯜ ꯑꯁꯤꯅ ꯃꯌꯥꯝ ꯊꯣꯛꯂꯛꯂꯕꯗꯤ ꯑꯄꯥꯛꯄ ꯇꯨꯔꯦꯜ ꯑꯁꯤꯗ ꯂꯣꯏꯅ ꯈꯨꯝꯖꯤꯟꯈꯤꯒꯅꯤꯀꯣ꯫ ꯃꯁꯤꯁꯨ ꯃꯍꯩ ꯑꯃ ꯑꯣꯏꯒꯅꯤ ꯍꯥꯏꯅ ꯈꯜꯂꯤ꯫ ꯑꯇꯣꯞꯄ ꯁꯔꯣꯏ ꯀꯥꯡꯂꯨꯞꯅ ꯀꯔꯤꯁꯨ ꯑꯁꯨꯝꯅ ꯇꯧꯕ ꯉꯝꯂꯣꯏ꯫" ꯑꯃꯅ ꯑꯃꯨꯛ ꯍꯥꯏꯔꯛꯏ, "ꯐꯔꯦ, ꯑꯗꯨꯗꯤ ꯆꯐꯨ ꯑꯃ ꯁꯥꯔꯁꯤ꯫ ꯑꯗꯨꯒ ꯇꯨꯔꯦꯜ ꯑꯁꯤꯒꯤ ꯏꯁꯤꯡ ꯄꯤꯛ ꯊꯟꯅ ꯍꯥꯞꯇꯨꯅ ꯂꯥꯏꯋꯥ ꯂꯥꯏꯁꯣꯟ ꯈꯔ ꯁꯣꯜꯂꯁꯤ꯫ ꯑꯗꯨꯒ ꯃꯩꯈꯨ ꯊꯣꯛꯂꯛꯄ꯭ꯔꯥ ꯍꯥꯏꯕꯗꯣ ꯌꯦꯡꯂꯁꯤ꯫ ꯀꯔꯤꯒꯨꯝꯕ ꯊꯣꯛꯂꯛꯂꯕꯗꯤ ꯑꯩꯈꯣꯏꯅ ꯈꯟꯅꯔꯤꯕ ꯋꯥꯐꯝ ꯑꯁꯦ ꯁꯣꯏꯗꯅ ꯃꯥꯏ ꯄꯥꯛꯂꯒꯅꯤ꯫" ꯑꯁꯨꯝꯅ ꯈꯟꯅꯔꯦ꯫ ꯏꯁꯤꯡꯗ ꯇꯤꯡꯗꯨꯅ ꯂꯩꯔꯤꯕ ꯁꯔꯣꯏ ꯅꯨꯄꯥ ꯑꯗꯨꯕꯨ ꯀꯧꯈꯠꯂꯦ꯫ ꯃꯈꯣꯏ ꯄꯨꯂꯞ ꯆꯨꯡꯁꯤꯟꯅꯗꯨꯅ ꯂꯩꯕꯥꯛ ꯄꯦꯛꯇꯨꯅ ꯆꯐꯨ ꯑꯃ ꯁꯥꯔꯝꯃꯤ꯫ ꯆꯐꯨ ꯑꯗꯨꯕꯨ ꯁꯥꯕ ꯂꯣꯏꯔꯒ ꯃꯩꯗ ꯂꯧꯔꯝꯃꯤ꯫ ꯍꯧꯖꯤꯛꯇꯤ ꯆꯐꯨ ꯑꯗꯣ ꯁꯥꯕ ꯄꯨꯝꯂꯣꯏ ꯂꯣꯏꯔꯦ꯫ ꯆꯐꯨ ꯑꯗꯨꯗ ꯇꯨꯔꯦꯜꯗꯒꯤ ꯏꯁꯤꯡ ꯁꯣꯛꯇꯨꯅ ꯄꯤꯛ ꯊꯟꯅ ꯍꯩꯖꯤꯜꯂꯦ꯫ ꯑꯗꯨꯒ ꯂꯥꯏꯋꯥ ꯁꯣꯟꯗꯨꯅ ꯃꯐꯝ ꯆꯥꯅ ꯊꯝꯖꯤꯟꯈ꯭ꯔꯦ꯫ ꯉꯥꯏꯍꯥꯛ ꯂꯩꯕꯒ ꯆꯐꯨ ꯑꯗꯨꯗꯒꯤ ꯃꯩꯈꯨꯒꯨꯝꯅ ꯃꯅꯤꯜ ꯃꯌꯥꯝ ꯑꯃ ꯊꯣꯔꯛꯂꯝꯃꯤ꯫ ꯃꯗꯨꯕꯨ ꯎꯕꯗ ꯃꯈꯣꯏꯁꯤꯡ ꯑꯗꯨꯗꯤ ꯍꯔꯥꯎꯕꯅ ꯂꯣꯏꯈ꯭ꯔꯦ꯫ "ꯃꯩꯈꯨ ꯊꯣꯛꯂꯛꯂꯦ, ꯃꯩꯈꯨ ꯊꯣꯛꯂꯛꯂꯦ꯫ ꯑꯩꯈꯣꯏꯅ ꯈꯟꯅꯔꯤꯕ ꯊꯧꯔꯥꯡ ꯑꯁꯤ ꯃꯥꯏ ꯄꯥꯛꯂꯦ꯫ ꯃꯁꯤꯃꯛ ꯆꯥꯡꯌꯦꯡꯅꯕꯗ ꯇꯧꯔꯁꯤ꯫ ꯑꯁꯨꯝꯅ ꯇꯧꯔꯕꯗꯤ ꯑꯩꯈꯣꯏꯅ ꯁꯣꯏꯗꯅ ꯃꯥꯏ ꯄꯥꯛꯂꯒꯅꯤ꯫" ꯑꯁꯨꯝꯅ ꯍꯔꯥꯎꯅ ꯃꯇꯝ ꯑꯗꯣ ꯉꯥꯏꯗꯨꯅ ꯂꯩꯈ꯭ꯔꯦ꯫ ꯅꯨꯃꯤꯠ ꯈꯔꯅꯤ ꯍꯧꯖꯤꯟꯈ꯭ꯔꯕ ꯃꯇꯨꯡꯅꯤ꯫ ꯅꯨꯃꯤꯠ ꯑꯁꯤꯗꯅꯤ ꯃꯐꯝ ꯑꯁꯤꯗ ꯂꯩꯔꯤꯕ ꯁꯔꯣꯏ ꯀꯥꯡꯂꯨꯞꯁꯤꯡ ꯑꯁꯤꯅ ꯃꯈꯣꯏꯅ ꯃꯈꯣꯏꯒꯤ ꯑꯣꯏꯕ ꯃꯍꯩꯁꯤꯡ ꯑꯗꯨꯕꯨ ꯁꯤꯖꯤꯟꯅꯗꯨꯅ ꯆꯥꯡꯌꯦꯡꯒꯗꯧꯔꯤꯕ ꯑꯁꯤ꯫ ꯆꯥꯡꯌꯦꯡꯕ ꯑꯁꯤꯗ ꯃꯥꯏ ꯄꯥꯛꯄ ꯑꯊꯣꯏꯕ ꯀꯥꯡꯂꯨꯞꯇꯨꯅ ꯅꯤꯡꯊꯧ ꯑꯣꯏꯅ ꯄꯥꯟꯒꯗꯧꯔꯤꯕꯅꯤ꯫ ꯑꯗꯨꯕꯨ ꯉꯔꯥꯡ ꯍꯥꯏꯕ ꯅꯨꯃꯤꯠ ꯑꯁꯤꯗꯒꯤ ꯅꯣꯡꯅ ꯂꯦꯞꯄ ꯀꯧꯕ ꯂꯩꯇꯅ ꯇꯥꯕꯗꯒꯤ ꯃꯈꯣꯏꯒꯤ ꯃꯐꯝ ꯑꯗꯨꯗ ꯂꯩꯕ ꯇꯨꯔꯦꯜ ꯑꯗꯣ ꯏꯁꯤꯡ ꯌꯥꯝꯅ ꯆꯥꯎꯈꯠꯂꯛꯂꯝꯃꯤ꯫ ꯑꯇꯠ ꯑꯈꯝ ꯂꯩꯇꯅ ꯇꯥꯕ ꯅꯣꯡ ꯑꯗꯨꯅ ꯇꯨꯔꯦꯜ ꯏꯆꯦꯜꯒꯤ ꯃꯃꯥꯏꯗꯣ ꯇꯣꯔꯕꯥꯟꯒ ꯃꯥꯟꯅꯅ ꯆꯦꯜꯂꯔꯦ꯫ ꯃꯁꯤꯗ ꯃꯈꯣꯏ ꯁꯔꯣꯏ ꯄꯨꯝꯕꯗꯣ ꯃꯊ꯭ꯋꯥꯏ ꯋꯥꯖꯔꯝꯃꯤ꯫ ꯑꯃꯅ ꯍꯥꯏꯔꯛꯏ, "ꯅꯣꯡ ꯑꯁꯤꯅ ꯑꯁꯨꯝ ꯂꯦꯞꯄ ꯀꯧꯕ ꯂꯩꯇꯅ ꯆꯨꯗꯨꯅ ꯂꯩꯔꯤꯕ ꯑꯁꯤꯅ ꯑꯩꯈꯣꯏꯅ ꯇꯧꯒꯗꯧꯔꯤꯕ ꯊꯕꯛ ꯑꯁꯤꯗ ꯑꯄꯟꯕ ꯑꯣꯏꯍꯜꯂꯤ꯫" ꯑꯃꯅ ꯑꯃꯨꯛ ꯈꯨꯝꯂꯛꯏ, "ꯅꯣꯡ ꯑꯁꯦ ꯉꯔꯥꯡꯗꯒꯤ ꯇꯥꯔꯛꯄꯅꯤ, ꯍꯧꯖꯤꯛꯁꯨ ꯌꯥꯝꯅ ꯀꯟꯅ ꯇꯥꯔꯤ꯫ ꯄꯥꯛꯅ ꯍꯥꯡꯒꯅꯤ ꯍꯥꯏꯕꯗꯤ ꯊꯥꯖꯗ꯭ꯔꯦ꯫ ꯑꯗꯨꯕꯨ ꯑꯩꯈꯣꯏꯒꯤ ꯆꯥꯡꯌꯦꯡꯕꯒꯤ ꯅꯨꯃꯤꯠ ꯑꯁꯤ ꯑꯃ ꯑꯃꯨꯛ ꯍꯣꯡꯗꯣꯛꯄꯗꯤ ꯆꯨꯝꯂꯔꯣꯏ꯫ ꯅꯣꯡ ꯇꯥꯔꯕꯁꯨ ꯇꯧꯕ ꯌꯥꯕ ꯃꯍꯩ ꯑꯃ ꯑꯣꯏꯅ ꯇꯧꯅꯔꯁꯤ꯫" ꯑꯇꯣꯞꯄ ꯁꯔꯣꯏ ꯀꯥꯡꯂꯨꯞꯀꯤ ꯅꯨꯄꯤ ꯑꯃꯅ ꯑꯃꯨꯛ ꯍꯥꯏꯔꯛꯏ, "ꯑꯩꯈꯣꯏꯒꯤꯗꯤ ꯏꯌꯥꯗ ꯌꯥꯏꯗ, ꯅꯣꯡ ꯑꯁꯦ ꯇꯥꯒꯦꯔꯥ ꯇꯥꯔꯣꯏꯔꯥ ꯆꯞ ꯃꯥꯟꯅꯩ꯫ ꯑꯗꯨꯕꯨ ꯆꯥꯡꯌꯦꯡꯕꯒꯤ ꯅꯨꯃꯤꯠ ꯑꯁꯤꯃꯗꯤ ꯑꯃꯨꯛ ꯍꯣꯡꯗꯣꯛꯂꯒꯨꯝꯁꯤ꯫ ꯀꯔꯤꯅꯣ ꯇꯧꯕ ꯌꯥꯕ ꯑꯃ ꯑꯣꯏꯅ ꯁꯤꯜꯂꯒ ꯇꯧꯔꯁꯤ꯫" ꯑꯁꯨꯝꯅ ꯍꯥꯏꯅꯗꯨꯅ ꯃꯈꯣꯏꯁꯤꯡ ꯑꯗꯣ ꯀꯔꯤ ꯇꯧꯕ ꯌꯥꯕꯒꯦ ꯍꯥꯏꯅ ꯋꯥꯈꯜ ꯊꯥꯗꯗꯨꯅ ꯈꯟꯅꯔꯝꯃꯤ꯫ ꯈꯟꯕ ꯌꯥꯕ ꯈꯜꯂꯕ ꯇꯨꯡꯗ ꯁꯔꯣꯏ ꯅꯨꯄꯥ ꯑꯃꯅ ꯍꯥꯏꯔꯛꯏ, "ꯁꯔꯣꯏꯁꯤꯡ, ꯐꯔꯦ ꯑꯗꯨꯗꯤ, ꯅꯣꯡꯁꯨ ꯑꯁꯨꯝꯅ ꯂꯦꯞꯄ ꯀꯧꯕ ꯂꯩꯇꯅ ꯆꯨꯗꯨꯅ ꯂꯩꯔꯕꯅꯤꯅ ꯏꯁꯤꯡꯁꯨ ꯐꯅ ꯌꯥꯝꯅ ꯆꯥꯎꯔꯦ꯫ ꯑꯁꯨꯛ ꯆꯥꯎꯔꯕ ꯏꯁꯤꯡ ꯏꯄꯥꯛ ꯑꯁꯤꯕꯨ ꯂꯥꯟꯊꯣꯛꯍꯟꯕ ꯉꯝꯕ ꯁꯔꯣꯏ ꯀꯥꯡꯂꯨꯞ ꯑꯗꯨꯅ ꯑꯊꯣꯏꯕ ꯁꯛꯅꯔꯁꯤ, ꯅꯤꯡꯊꯧ ꯑꯣꯏꯅ ꯑꯣꯏꯍꯜꯂꯁꯤ꯫" ꯑꯃꯅ ꯑꯃꯨꯛ ꯈꯨꯝꯂꯛꯏ, "ꯍꯣꯏ, ꯍꯣꯏ, ꯑꯗꯨꯅ ꯐꯔꯅꯤ꯫ ꯅꯣꯡꯁꯨ ꯆꯨꯔꯕꯅꯤꯅ ꯃꯗꯨꯒꯁꯨ ꯆꯞ ꯍꯦꯛ ꯆꯥꯔꯦ꯫ ꯑꯗꯨꯝꯅ ꯍꯦꯛ ꯇꯧꯔꯁꯤ꯫" "ꯑꯗꯨꯗꯤ ꯁꯔꯣꯏ ꯀꯥꯡꯂꯨꯞꯁꯤꯡ, ꯅꯪꯒꯤ ꯅꯪꯒꯤ ꯀꯥꯡꯂꯨꯞꯀꯤ ꯍꯥꯟꯅ ꯁꯦꯝꯖꯕ ꯃꯍꯩꯁꯤꯡꯗꯣ ꯎꯠꯊꯣꯛꯇꯨꯅ ꯄꯥꯛꯂꯕ ꯇꯨꯔꯦꯜ ꯏꯄꯥꯛ ꯑꯁꯤꯕꯨ ꯂꯥꯟꯕ ꯍꯧꯔꯣ꯫" ꯑꯁꯨꯝꯅ ꯍꯥꯏꯗꯨꯅ ꯃꯈꯣꯏꯁꯤꯡ ꯑꯗꯣ ꯃꯗꯨꯕꯨ ꯇꯧꯅꯅꯕ ꯁꯦꯝ ꯁꯥꯗꯨꯅ ꯂꯩꯅꯔꯤ꯫ ꯑꯇꯣꯞꯄ ꯁꯔꯣꯏ ꯀꯥꯡꯂꯨꯞꯅ ꯇꯨꯔꯦꯜ ꯑꯗꯨꯕꯨ ꯂꯥꯟꯅꯅꯕ ꯍꯣꯠꯅꯕꯗ ꯉꯝꯂꯝꯗꯦ꯫ ꯏꯔꯥꯛꯅꯔꯒ ꯇꯣꯛꯂꯝꯃꯤ꯫ "ꯏꯁ, ꯁꯤꯔꯝꯒꯅꯤꯗ ꯏꯔꯥꯛꯅꯔꯒ꯫ ꯃꯁꯤꯃꯗꯤ ꯑꯩꯈꯣꯏꯅ ꯉꯝꯂꯔꯣꯏ꯫ ꯅꯈꯣꯏꯅ ꯑꯃꯨꯛ ꯇꯧꯖꯔꯣ꯫" ꯑꯇꯣꯞꯄ ꯀꯥꯡꯂꯨꯞ ꯑꯃꯅ ꯑꯃꯨꯛ ꯇꯧꯔꯝꯃꯤ, ꯃꯗꯨꯗꯁꯨ ꯉꯝꯂꯝꯗꯦ꯫ ꯑꯁꯨꯝꯅ ꯃꯊꯪ ꯃꯊꯪ ꯁꯔꯣꯏꯁꯤꯡ ꯑꯗꯨꯅ ꯏꯁꯤꯡ ꯑꯗꯨꯕꯨ ꯂꯥꯟꯊꯣꯛꯅꯕ ꯍꯣꯠꯅꯔꯝꯃꯤ꯫ ꯍꯟꯗꯛꯀꯤ ꯑꯁꯤꯗꯅ ꯁꯔꯣꯏ ꯅꯨꯄꯤ ꯀꯥꯡꯂꯨꯞ ꯃꯁꯝ ꯌꯥꯝꯅ ꯁꯥꯡꯕꯁꯤꯡ ꯑꯗꯣ ꯃꯈꯣꯏꯅ ꯏꯁꯤꯡ ꯏꯄꯥꯛ ꯑꯗꯨꯕꯨ ꯂꯥꯟꯊꯣꯛꯅꯕ ꯇꯧꯕ ꯇꯥꯔꯝꯃꯤ꯫ ꯃꯈꯣꯏ ꯈꯔꯅ ꯇꯨꯔꯦꯜ ꯈꯣꯡꯕꯥꯜꯗ ꯂꯦꯞꯇꯨꯅ ꯃꯈꯣꯏꯅ ꯍꯥꯟꯅ ꯊꯧꯔꯥꯡ ꯇꯧꯗꯨꯅ ꯊꯝꯂꯕ ꯃꯈꯣꯏꯒꯤ ꯃꯁꯝ ꯑꯁꯥꯡꯕꯅ ꯀꯛꯇꯨꯅ ꯁꯦꯝꯕ ꯊꯧꯔꯤ ꯌꯥꯝꯅ ꯁꯥꯡꯕ ꯑꯗꯨꯕꯨ ꯇꯨꯔꯦꯜ ꯋꯥꯡꯃꯗ ꯂꯪꯂꯝꯃꯤ꯫ ꯁꯝꯒꯤ ꯊꯧꯔꯤ ꯑꯗꯨꯅ ꯇꯨꯔꯦꯜ ꯋꯥꯡꯃꯗ ꯍꯧꯕ ꯑꯆꯧꯕ ꯎꯖꯥꯎ ꯑꯃꯒꯤ ꯃꯁꯥꯗ ꯆꯦꯠꯅ ꯌꯦꯠꯁꯤꯟꯈꯤꯔꯝꯃꯤ꯫ ꯁꯣꯝꯗꯁꯨ ꯎꯁꯥ ꯑꯃꯗ ꯆꯦꯠꯅ ꯌꯦꯠꯁꯤꯜꯂꯤ꯫ ꯁꯔꯣꯏ ꯅꯨꯄꯤ ꯑꯃꯅ ꯆꯞ ꯇꯤꯡꯗꯨꯅ ꯂꯩꯔꯤꯕ ꯁꯝꯒꯤ ꯊꯧꯔꯤ ꯑꯗꯨꯗ ꯃꯈꯨꯠ ꯑꯅꯤꯗꯨꯅ ꯆꯦꯠꯅ ꯄꯥꯏꯗꯨꯅ ꯇꯨꯔꯦꯜ ꯋꯥꯡꯃ ꯇꯝꯅ ꯂꯥꯟꯊꯣꯛꯅꯕ ꯍꯣꯠꯅꯔꯛꯏ꯫ ꯇꯞꯅ ꯇꯞꯅ ꯁꯨꯝ ꯂꯥꯜꯂꯛꯄꯅ ꯇꯨꯔꯦꯜꯒꯤ ꯃꯌꯥꯏ ꯌꯧꯁꯤꯜꯂꯛꯂꯕ ꯀꯥꯟꯗ ꯆꯞ ꯇꯤꯡꯕ ꯊꯧꯔꯤ ꯑꯗꯣ ꯅꯣꯝꯊꯔꯛꯇꯨꯅ ꯑꯀꯟꯕ ꯏꯔꯩ ꯏꯆꯦꯜ ꯑꯗꯨꯗ ꯂꯨꯞꯂꯝꯃꯤ꯫ ꯃꯍꯥꯛꯄꯨ ꯁꯔꯣꯏ ꯃꯌꯥꯝ ꯆꯪꯗꯨꯅ ꯀꯟꯒꯦ ꯍꯥꯏꯅ ꯍꯣꯠꯅꯕꯗ ꯉꯝꯂꯝꯗꯦ꯫ ꯃꯔꯥꯏꯕꯛ ꯊꯤꯔꯗꯨꯅ ꯁꯔꯣꯏ ꯅꯨꯄꯤ ꯑꯗꯣ ꯇꯨꯔꯦꯜ ꯏꯌꯥꯏꯗꯨꯗ ꯏꯔꯥꯛꯅꯗꯨꯅ ꯁꯤꯈꯤꯔꯝꯃꯤ꯫ ꯃꯁꯤꯒꯤ ꯇꯨꯡꯗ ꯁꯔꯣꯏ ꯅꯨꯄꯥ ꯃꯁꯝ ꯁꯥꯡꯕ ꯀꯥꯡꯂꯨꯞ ꯑꯗꯨꯅ ꯑꯃꯨꯛ ꯏꯄꯥꯛ ꯑꯗꯣ ꯂꯥꯟꯊꯣꯛꯄ ꯇꯥꯔꯝꯃꯤ꯫ ꯂꯩꯔꯥꯏꯗ ꯃꯈꯣꯏ ꯄꯨꯂꯞ ꯂꯦꯞꯇꯨꯅ ꯂꯩꯔꯤ꯫ ꯃꯈꯣꯏꯅ ꯑꯁꯨꯝꯅ ꯍꯥꯏꯅꯩ, "ꯏꯇꯥꯎ ꯁꯔꯣꯏꯁꯤꯡ, ꯑꯩꯈꯣꯏꯅ ꯍꯥꯟꯅ ꯇꯧꯒꯦ ꯍꯥꯏꯗꯨꯅ ꯊꯝꯈ꯭ꯔꯕ ꯃꯤꯇ꯭ꯔꯪ ꯑꯗꯨꯗꯤ ꯉꯁꯤꯗꯤ ꯑꯔꯦꯝꯕ ꯇꯥꯔꯦ꯫ ꯏꯁꯤꯡꯗ ꯆꯥꯡꯌꯦꯡꯅꯕ ꯑꯁꯤꯗ ꯑꯩꯈꯣꯏꯅ ꯀꯔꯝꯅ ꯎꯗ ꯃꯩ ꯆꯥꯛꯍꯜꯂꯨꯒꯅꯤ? ꯍꯧꯖꯤꯛꯄꯨ ꯑꯩꯈꯣꯏ ꯄꯥꯛꯈ꯭ꯔꯕ ꯇꯨꯔꯦꯜ ꯑꯁꯤꯕꯨ ꯏꯔꯣꯏꯗꯨꯅ ꯂꯥꯟꯕ ꯇꯥꯔꯕ꯭ꯔꯥꯅꯦ?" ꯑꯁꯨꯝꯅ ꯑꯃꯅ ꯑꯃꯨꯛ ꯈꯨꯝꯂꯛꯏ, "ꯂꯥꯟꯕ ꯇꯥꯕꯅꯤ ꯏꯇꯥꯎ꯫ ꯁꯔꯣꯏ ꯃꯌꯥꯝꯁꯤꯡ ꯑꯁꯤꯒꯤ ꯃꯃꯥꯡꯗ ꯏꯀꯥꯏꯖꯗ꯭ꯔꯣ? ꯉꯝꯂꯣꯏ ꯍꯥꯏꯅ ꯇꯣꯛꯀꯗꯕꯒꯤ ꯁꯔꯨꯛ ꯌꯥꯎꯔꯨꯔꯒ ꯃꯥꯏꯊꯤꯕꯅ ꯐꯠꯇ꯭ꯔꯥ? ꯁꯦ, ꯅꯈꯣꯏ ꯀꯅꯥꯅꯣ ꯑꯃ ꯏꯔꯣꯏꯗꯨꯅ ꯌꯦꯡꯂꯨ꯫" ꯃꯁꯝ ꯁꯥꯡꯕ ꯁꯔꯣꯏꯁꯤꯡ ꯑꯗꯣ ꯇꯨꯔꯦꯜꯗꯨꯗ ꯏꯔꯣꯏꯕ ꯀꯨꯝꯕ ꯇꯟꯅꯗꯨꯅ ꯏꯟꯅꯗꯨꯅ ꯂꯩꯔꯝꯃꯤ꯫ "ꯑꯩꯗꯤ ꯀꯨꯝꯕ ꯉꯝꯂꯣꯏꯀꯣ, ꯏꯇꯥꯎ, ꯅꯪ ꯑꯣꯏꯅ ꯀꯨꯝꯃꯨ꯫ ꯁꯦ, ꯀꯔꯤꯁꯨ ꯇꯧꯔꯣꯏꯕ, ꯊꯨꯅ ꯀꯨꯝꯂꯣ꯫" "ꯑꯩꯁꯨ ꯀꯨꯝꯕ ꯉꯝꯂꯔꯣꯏ꯫ ꯇꯨꯔꯦꯜꯁꯤꯗ ꯀꯨꯝꯂꯕꯗꯤ ꯃꯌꯥꯏ ꯌꯧꯗ꯭ꯔꯤꯉꯩ ꯑꯗꯨꯃꯛ ꯁꯤꯔꯒꯅꯤ꯫ ꯑꯩ ꯁꯤꯕ ꯀꯤꯖꯩ꯫ ꯅꯈꯣꯏ ꯀꯅꯥꯅꯣ ꯑꯃ ꯑꯣꯏꯅ ꯀꯨꯝꯃꯨ꯫" ꯑꯁꯨꯝꯅ ꯂꯩꯔꯥꯏ ꯃꯄꯥꯜ ꯑꯗꯨꯗ ꯃꯈꯣꯏꯁꯤꯡ ꯑꯗꯨ ꯏꯟꯅꯗꯨꯅ ꯂꯩꯔꯤ꯫ ꯃꯈꯣꯏꯅ ꯑꯗꯨꯝꯅ ꯇꯧꯕ ꯃꯇꯧ ꯑꯗꯨꯕꯨ ꯑꯇꯩ ꯑꯇꯣꯞꯄ ꯌꯦꯡꯗꯨꯅ ꯂꯩꯔꯤꯕ ꯁꯔꯣꯏꯁꯤꯡꯅ ꯎꯔꯝꯃꯤ꯫ ꯃꯈꯣꯏꯒꯤ ꯃꯇꯧ ꯑꯗꯨꯕꯨ ꯎꯕꯗ ꯌꯥꯝꯅ ꯁꯥꯎꯅꯤꯡꯂꯝꯃꯤ꯫ ꯁꯔꯣꯏ ꯑꯍꯜ ꯑꯃꯅ ꯂꯥꯎꯅ ꯃꯈꯣꯏꯕꯨ ꯌꯦꯡꯗꯨꯅ ꯍꯥꯏꯔꯛꯏ, "ꯍꯩ ꯁꯔꯣꯏ, ꯀꯩꯒꯤꯅꯣ ꯅꯈꯣꯏꯅ ꯂꯩꯔꯥꯏ ꯃꯄꯥꯜ ꯑꯗꯨꯗ ꯂꯦꯞꯇꯨꯅ ꯏꯟꯅꯗꯨꯅ ꯂꯩꯔꯤꯕ ꯑꯗꯨꯕꯣ? ꯀꯔꯤꯒꯤ ꯃꯇꯝ ꯃꯥꯡꯍꯟꯕꯅꯣ? ꯆꯥꯡꯌꯦꯡꯅꯕ ꯑꯁꯤꯗ ꯌꯥꯎꯔꯒ ꯀꯔꯤꯒꯤ ꯀꯤꯗꯨꯅ ꯂꯩꯕꯅꯣ? ꯅꯈꯣꯏꯅ ꯇꯨꯔꯦꯜꯗ ꯀꯨꯝꯕ ꯀꯤꯗꯨꯅ ꯂꯩꯔꯕꯅꯤꯅ ꯐꯔꯦ, ꯑꯗꯨꯗꯤ ꯅꯈꯣꯏ ꯄꯨꯝꯕ ꯂꯣꯏꯅ ꯀꯨꯝꯗꯨꯅ ꯏꯔꯣꯏꯕ ꯇꯥꯔꯦ꯫ ꯅꯈꯣꯏꯒꯤ ꯃꯔꯛꯇꯒꯤ ꯇꯨꯔꯦꯜ ꯋꯥꯡꯃ ꯄꯟꯊꯨꯡꯐꯝ ꯑꯁꯤ ꯐꯥꯎꯕ ꯌꯧꯔꯕꯗꯤ ꯉꯁꯤꯒꯤ ꯆꯥꯡꯌꯦꯡꯅꯕ ꯑꯁꯦ ꯅꯈꯣꯏꯅ ꯃꯥꯏ ꯄꯥꯛꯄ ꯉꯝꯕ ꯁꯛꯆꯔꯨ꯫" ꯑꯇꯩ ꯑꯇꯣꯞꯄ ꯁꯔꯣꯏꯁꯤꯡꯅꯁꯨ ꯑꯃꯨꯛ ꯍꯥꯏꯔꯛꯏ, "ꯅꯈꯣꯏ ꯄꯨꯂꯞ ꯀꯨꯝꯗꯨꯅ ꯏꯔꯣꯏꯒꯗꯕꯅꯤ, ꯏꯔꯣꯏꯒꯗꯕꯅꯤ꯫" ꯍꯧꯖꯤꯛꯇꯤ ꯂꯩꯔꯥꯏꯗ ꯂꯦꯞꯂꯤꯕ ꯃꯁꯝ ꯁꯥꯡꯕ ꯁꯔꯣꯏ ꯀꯥꯡꯂꯨꯞꯇꯣ ꯇꯨꯔꯦꯜꯗ ꯂꯣꯏꯅ ꯀꯨꯝꯕ ꯇꯥꯔꯝꯃꯤ꯫ ꯃꯈꯣꯏ ꯄꯨꯝꯕꯗꯨ ꯇꯨꯔꯦꯜꯗ ꯀꯨꯝꯊꯕ ꯍꯧꯔꯝꯃꯤ꯫ ꯏꯔꯣꯏꯗꯨꯅ ꯆꯠꯄꯁꯨ ꯌꯥꯎꯅꯈ꯭ꯔꯦ꯫ ꯑꯁꯨꯝꯅ ꯏꯔꯣꯏꯗꯨꯅ ꯂꯥꯛꯄꯅ ꯅꯣꯡꯅꯒ ꯀꯟꯅ ꯆꯨꯕꯅꯦ, ꯅꯨꯡꯁꯤꯠꯅꯒ ꯀꯟꯅ ꯁꯤꯠꯄꯅꯦ꯫ ꯑꯆꯧꯕ ꯏꯄꯥꯛ ꯑꯗꯨꯗ ꯏꯔꯣꯏꯕꯒꯤ ꯃꯁꯥꯒ ꯋꯥꯕꯅꯦ꯫ ꯃꯈꯣꯏꯁꯤꯡ ꯑꯗꯣ ꯇꯨꯔꯦꯜꯒꯤ ꯃꯌꯥꯏ ꯌꯧꯔꯝꯗꯥꯏꯗ ꯂꯣꯏꯅ ꯏꯔꯥꯛꯅꯗꯨꯅ ꯁꯤꯔꯝꯃꯤ꯫ ꯃꯈꯣꯏꯒꯤ ꯀꯥꯡꯂꯨꯞ ꯑꯗꯨꯃꯁꯨ ꯃꯥꯏꯊꯤꯔꯝꯃꯤ꯫ ꯃꯁꯤꯒꯤ ꯃꯊꯪꯗ ꯑꯔꯣꯏꯕ ꯑꯣꯏꯅ ꯃꯔꯨ ꯀꯣꯛꯄ ꯁꯔꯣꯏ ꯀꯥꯡꯂꯨꯞ ꯑꯗꯨꯅ ꯇꯨꯔꯦꯜ ꯑꯗꯨꯒꯤ ꯏꯄꯥꯛ ꯑꯗꯨꯕꯨ ꯂꯥꯟꯊꯣꯛꯄ ꯇꯥꯔꯝꯃꯤ꯫ ꯃꯔꯨ ꯀꯣꯛꯄ ꯁꯔꯣꯏꯁꯤꯡ ꯑꯗꯣ ꯇꯨꯔꯦꯜꯒꯤ ꯂꯩꯔꯥꯏꯗ ꯀꯨꯝꯊꯔꯛꯂꯤ꯫ ꯃꯈꯣꯏꯅ ꯍꯥꯏꯅꯩ, "ꯑꯇꯩ ꯑꯇꯣꯞꯄ ꯁꯔꯣꯏ ꯀꯥꯡꯂꯨꯞꯅ ꯇꯧꯕꯗ ꯂꯣꯏꯅ ꯃꯥꯏꯊꯤꯔꯕꯅꯤꯅ ꯑꯩꯈꯣꯏꯅ ꯑꯔꯣꯏꯕꯁꯨ ꯑꯣꯏꯔꯤ꯫ ꯃꯁꯤꯗ ꯐꯖꯅ ꯃꯥꯏ ꯄꯥꯛꯅꯕ ꯇꯧꯗꯕ ꯌꯥꯗꯦꯀꯣ꯫ ꯃꯁꯤꯗ ꯃꯥꯏ ꯄꯥꯛꯂꯕꯗꯤ ꯑꯩꯈꯣꯏꯅ ꯅꯤꯡꯊꯧ ꯑꯣꯏꯕ ꯁꯣꯏꯗ꯭ꯔꯕꯅꯤ꯫ ꯃꯈꯣꯏꯅ ꯍꯥꯟꯅ ꯊꯧꯔꯥꯡ ꯇꯧꯗꯨꯅ ꯊꯝꯂꯝꯕ ꯂꯩꯕꯥꯛꯅ ꯁꯥꯕ ꯆꯐꯨ ꯑꯗꯨꯕꯨ ꯃꯈꯣꯏꯒꯤ ꯃꯃꯥꯡꯗ ꯊꯝꯃꯤ꯫ ꯆꯐꯨ ꯑꯗꯨꯕꯨ ꯌꯦꯡꯗꯨꯅ ꯍꯥꯏꯔꯛꯏ, "ꯆꯐꯨ ꯑꯁꯦ ꯏꯁꯤꯡ ꯃꯅꯨꯡꯒꯤ ꯏꯔꯣꯜꯅꯨꯡꯗ ꯊꯥꯗꯈ꯭ꯔꯁꯤ꯫ ꯑꯗꯨꯗꯒꯤ ꯃꯩꯈꯨ ꯁꯣꯏꯗꯅ ꯊꯣꯛꯂꯛꯀꯅꯤ꯫" ꯑꯁꯤ ꯍꯥꯏꯔꯒ ꯃꯈꯣꯏꯅ ꯁꯦꯝ ꯁꯥꯗꯨꯅ ꯄꯨꯔꯛꯂꯕ ꯆꯐꯨ ꯑꯗꯨꯕꯨ ꯇꯨꯔꯦꯜꯒꯤ ꯏꯔꯣꯜꯅꯨꯡꯗ ꯂꯪꯊꯈꯤꯔꯝꯃꯤ꯫ ꯃꯤꯀꯨꯞ ꯑꯃꯒꯤ ꯃꯅꯨꯡꯗ ꯆꯐꯨ ꯃꯅꯨꯡꯗꯒꯤ ꯃꯩꯈꯨ ꯃꯌꯥꯝ ꯑꯃ ꯊꯣꯛꯂꯛꯂꯝꯃꯤ꯫ ꯃꯩꯈꯨꯁꯤꯡ ꯑꯗꯨꯅ ꯇꯨꯔꯦꯜꯒꯤ ꯏꯃꯥꯏꯗ ꯂꯣꯏꯅ ꯐꯥꯎꯒꯠꯂꯛꯂꯝꯃꯤ꯫ ꯃꯐꯝ ꯑꯗꯨꯃ ꯑꯉꯧꯕ ꯃꯩꯈꯨ ꯑꯗꯨꯅ ꯂꯣꯏꯅ ꯁꯤꯟꯕ ꯊꯨꯡꯅ ꯀꯨꯞꯁꯤꯟꯈꯤꯔꯝꯃꯤ꯫ ꯑꯁꯨꯝꯅ ꯇꯧꯔꯕꯗ ꯃꯈꯣꯏꯒꯤ ꯑꯔꯣꯟꯕ ꯃꯍꯩ ꯑꯗꯨꯕꯨ ꯀꯥꯝꯁꯤꯟꯗꯨꯅ ꯃꯩꯈꯨ ꯃꯊꯛ ꯑꯗꯨꯗ ꯅꯦꯠꯇꯨꯅ ꯇꯨꯔꯦꯜ ꯑꯗꯨꯕꯨ ꯂꯥꯟꯊꯣꯛꯂꯝꯃꯤ꯫ ꯃꯗꯨꯕꯨ ꯌꯦꯡꯗꯨꯅ ꯂꯩꯔꯤꯕ ꯁꯔꯣꯏ ꯃꯌꯥꯝ ꯑꯗꯨꯅ ꯎꯔꯝꯃꯤ꯫ ꯍꯧꯖꯤꯛꯇꯤ ꯆꯥꯡꯌꯦꯡꯅꯕ ꯑꯗꯣ ꯃꯔꯨ ꯀꯣꯛꯄ ꯁꯔꯣꯏ ꯀꯥꯡꯂꯨꯞ ꯑꯗꯨꯅ ꯉꯝꯂꯝꯃꯤ꯫ ꯃꯈꯣꯏꯅ ꯅꯤꯡꯊꯧ ꯑꯣꯏꯕ ꯇꯥꯔꯝꯃꯤ꯫ ꯃꯔꯨ ꯀꯣꯛꯄ ꯁꯔꯣꯏꯁꯤꯡ ꯑꯗꯣ ꯌꯥꯝꯅ ꯍꯔꯥꯎꯖꯔꯝꯃꯤ꯫ ꯑꯗꯨꯕꯨ ꯃꯇꯝ ꯑꯁꯤꯗ ꯊꯧꯗꯣꯛ ꯑꯃ ꯊꯣꯛꯈꯤ꯫ ꯆꯤꯉꯨ ꯂꯩꯌꯥꯝꯁꯤꯡꯅ ꯃꯥꯂꯦꯝ ꯂꯩꯁꯦꯝꯗꯨꯅ ꯇꯥꯏꯕꯪ ꯃꯤ ꯄꯨꯊꯣꯛꯅꯕ ꯊꯧꯔꯥꯡ ꯀꯟꯅ ꯇꯧꯔꯤꯉꯩ ꯃꯇꯝꯅꯤ꯫ ꯃꯁꯤꯒꯤ ꯇꯨꯡꯗ ꯆꯤꯉꯨ ꯂꯩꯌꯥꯝꯁꯤꯡꯅ ꯑꯀꯟꯕ ꯅꯣꯡ ꯑꯃ ꯍꯩꯊꯍꯜꯂꯝꯃꯤ꯫ ꯅꯣꯡ ꯃꯔꯛ ꯑꯁꯤꯗꯅꯤ ꯁꯔꯣꯏ ꯀꯥꯡꯂꯨꯞꯁꯤꯡ ꯑꯗꯨꯅ ꯆꯥꯡꯌꯦꯡꯅꯈꯤꯕ ꯑꯗꯨꯁꯨ꯫ ꯅꯣꯡ ꯑꯁꯤꯅ ꯂꯦꯞꯄ ꯀꯧꯕ ꯂꯩꯇ ꯆꯨꯈꯤꯕꯅ ꯃꯔꯝ ꯑꯣꯏꯔꯒ ꯃꯥꯂꯦꯝ ꯂꯩꯕꯥꯛ ꯑꯁꯦ ꯏꯁꯤꯡꯅ ꯄꯨꯝꯊꯨꯝ ꯊꯨꯝꯈꯤꯕꯅꯤ꯫ ꯃꯈꯣꯏꯅ ꯁꯦꯝꯕꯤꯗꯨꯅ ꯇꯥꯏꯕꯪ ꯃꯤ ꯑꯣꯏꯅ ꯂꯩꯈ꯭ꯔꯕ ꯃꯤꯁꯤꯡꯅ ꯏꯁꯤꯡ ꯏꯆꯥꯎ ꯅꯪꯂꯕꯗ ꯊꯋꯥꯏꯁꯤꯡ ꯑꯗꯨꯅ ꯍꯤꯡꯖꯅꯕ ꯄꯥꯝꯕꯩ ꯊꯤꯔꯛꯏ꯫ ꯅꯨꯄꯥ ꯑꯃꯅ ꯃꯥꯒꯤ ꯅꯨꯄꯤꯕꯨ ꯌꯦꯡꯗꯨꯅ ꯍꯥꯏꯔꯛꯏ, "ꯅꯨꯄꯤꯌꯥ, ꯅꯣꯡꯁꯤꯅ ꯂꯦꯞꯄ ꯀꯧꯕ ꯂꯩꯇꯅ ꯆꯨꯕ ꯑꯁꯤꯅ ꯃꯔꯝ ꯑꯣꯏꯔꯒ ꯂꯩꯇꯦꯝ ꯃꯥꯟꯅꯕ ꯇꯝꯄꯥꯛ ꯂꯝꯗꯝ ꯑꯁꯦ ꯏꯁꯤꯡꯅ ꯂꯣꯏꯅ ꯊꯨꯝꯖꯤꯟꯈ꯭ꯔꯦ꯫ ꯏꯁꯤꯡ ꯊꯨꯝꯗꯕ ꯃꯐꯝꯕꯨ ꯂꯩꯁꯤꯜꯂꯛꯇ꯭ꯔꯦ꯫ ꯄꯤꯛꯂꯤꯕ ꯏꯆꯥꯁꯤꯒ ꯃꯐꯝ ꯑꯁꯤꯗ ꯑꯗꯨꯃꯛ ꯂꯩꯊꯕ ꯇꯥꯔꯕꯗꯤ ꯑꯩꯈꯣꯏ ꯁꯣꯏꯗꯅ ꯈꯨꯗꯣꯡꯊꯤꯕ ꯅꯪꯂꯒꯅꯤ꯫ ꯑꯗꯨꯅ ꯃꯐꯝ ꯀꯗꯥꯏꯗꯅꯣ ꯑꯃ ꯆꯦꯟꯈ꯭ꯔꯁꯤ꯫" ꯃꯥꯒꯤ ꯅꯨꯄꯤꯅ ꯑꯃꯨꯛ ꯍꯥꯏꯔꯛꯏ, "ꯏꯁꯤꯡ ꯏꯆꯥꯎ ꯃꯔꯛꯁꯤꯗ ꯀꯗꯣꯝꯗꯅꯣ ꯆꯠꯀꯗꯧꯔꯤꯕ ꯑꯁꯤꯕꯣ? ꯊꯋꯥꯏ ꯍꯤꯡꯅꯕ ꯆꯦꯟꯕ꯭ꯔꯥ ꯍꯥꯏꯕꯕꯨ ꯌꯥꯏꯕꯤ ꯊꯋꯥꯏ ꯑꯣꯏꯅ ꯃꯥꯡꯗꯅ ꯇꯣꯛꯂꯒꯅꯤ꯫" ꯅꯨꯄꯥ ꯑꯗꯨꯅ, "ꯃꯤ ꯑꯇꯩꯁꯨ ꯂꯣꯏꯅ ꯆꯦꯟꯅꯈ꯭ꯔꯤꯕ ꯑꯁꯤꯗꯤ ꯇꯝꯄꯥꯛ ꯂꯝ ꯑꯁꯤꯗ ꯂꯩꯔꯕꯗꯤ ꯌꯥꯔꯔꯣꯏ꯫ ꯑꯋꯥꯡꯕ ꯆꯤꯡꯒꯤ ꯂꯝꯗꯝꯗ ꯀꯥꯗꯨꯅ ꯑꯣꯏꯅ ꯂꯩꯔꯨꯔꯁꯤ꯫ ꯃꯗꯨꯅ ꯈ꯭ꯋꯥꯏꯗꯒꯤ ꯑꯐꯕ ꯑꯣꯏꯔꯒꯅꯤ꯫" ꯅꯨꯄꯤ ꯑꯗꯨꯅ, "ꯆꯤꯡ ꯀꯥꯕꯕꯨꯗꯤ ꯑꯔꯥꯏꯕꯅꯤ, ꯂꯨꯔꯤꯕꯗꯤ ꯃꯥꯏꯀꯩ ꯃꯔꯤꯗ ꯁꯟꯗꯣꯛꯇꯨꯅ ꯂꯩꯈ꯭ꯔꯤꯕ ꯏꯁꯤꯡ ꯏꯆꯥꯎ ꯑꯁꯤꯗ ꯃꯇꯧ ꯀꯔꯝꯅ ꯂꯥꯜꯂꯒ ꯆꯠꯀꯗꯣꯏꯅꯣ ꯑꯁꯤꯅꯤ꯫ ꯅꯨꯄꯥꯗꯨꯅ, "ꯍꯣ, ꯑꯗꯨꯒꯤꯗꯤ ꯀꯔꯤꯁꯨ ꯈꯜꯂꯨꯅꯣ, ꯑꯩꯅ ꯏꯁꯤꯡꯗ ꯇꯥꯎꯕ ꯉꯝꯕ ꯍꯤ ꯑꯃ ꯁꯥꯔꯒꯦ꯫ ꯍꯤ ꯑꯗꯨꯕꯨ ꯍꯣꯟꯗꯨꯅ ꯆꯤꯡꯒꯤ ꯂꯝ ꯑꯃꯗ ꯑꯩꯈꯣꯏ ꯄꯨꯟꯅ ꯆꯠꯈ꯭ꯔꯁꯤ꯫" ꯅꯨꯄꯤ ꯑꯗꯨꯅ, "ꯃꯈꯣꯏ ꯇꯥꯃꯣ, ꯃꯈꯣꯏ ꯇꯥꯃꯣꯅ ꯐꯒꯅꯤ ꯍꯥꯏꯕ ꯑꯗꯨꯃꯛ ꯇꯧꯕꯤꯔꯣ꯫ ꯅꯣꯡ ꯑꯁꯤꯅꯒ ꯀꯟꯕ ꯑꯁꯨꯝ ꯑꯁꯨꯝ ꯍꯦꯟꯖꯤꯜꯂꯛꯄ ꯑꯁꯤꯗ ꯑꯩꯗꯤꯅꯦ, ꯊꯋꯥꯏꯁꯦ ꯌꯥꯝꯅ ꯋꯥꯔꯦ꯫" ꯅꯨꯄꯥꯁꯤꯅ ꯅꯨꯃꯤꯠ ꯍꯨꯝꯅꯤ ꯃꯔꯤꯅꯤ ꯆꯨꯞꯅ ꯆꯪꯗꯨꯅ ꯍꯣꯟꯕ ꯌꯥꯕ ꯍꯤ ꯑꯃ ꯁꯥꯔꯝꯃꯤ꯫ ꯍꯧꯖꯤꯛꯇꯤ ꯍꯤ ꯑꯗꯣ ꯁꯥꯕ ꯂꯣꯏꯔꯦ꯫ ꯃꯥꯒꯤ ꯅꯨꯄꯤꯕꯨ ꯌꯦꯡꯗꯨꯅ ꯍꯥꯏꯔꯛꯏ, "ꯅꯨꯄꯤ, ꯍꯤ ꯑꯁꯤ ꯁꯥꯕ ꯂꯣꯏꯔꯦ꯫ ꯍꯣꯟꯗꯨꯅ ꯆꯠꯄ ꯌꯥꯔꯒꯅꯤ꯫ ꯄꯨꯕ ꯌꯥꯕ ꯈꯔ ꯌꯣꯝꯁꯤꯜꯂꯨ꯫" ꯃꯥꯒꯤ ꯅꯨꯄꯤꯅ ꯈꯨꯝꯂꯛꯏ, "ꯍꯣ, ꯌꯣꯝꯁꯤꯟꯗꯨꯅ ꯊꯝꯂꯕꯅꯦ꯫" ꯅꯨꯄꯥꯗꯨꯅ, "ꯍꯣꯏ, ꯍꯣꯏ, ꯐꯔꯦ ꯅꯨꯄꯤ, ꯑꯗꯨꯗꯤ ꯍꯧꯖꯤꯛ ꯍꯦꯛꯇꯃꯛ ꯆꯠꯈ꯭ꯔꯁꯤ꯫ ꯅꯣꯡꯁꯨ ꯆꯨꯕꯗꯤ ꯂꯦꯞꯇꯦ꯫ ꯆꯠꯄ ꯍꯥꯏꯔꯤꯕꯁꯦ ꯅꯣꯡꯒ ꯂꯣꯏꯅꯅ ꯆꯠꯀꯗꯧꯔꯤꯕꯅꯤ꯫ ꯑꯗꯨꯕꯨ ꯆꯠꯇꯕꯗꯤ ꯌꯥꯗꯦ꯫ ꯅꯆꯥꯅꯨꯄꯤꯗꯤ ꯀꯗꯥꯏꯗ ꯂꯩ? ꯃꯥꯕꯨꯁꯨ ꯀꯧꯔꯛꯂꯣ, ꯆꯠꯂꯁꯤ꯫" ꯅꯨꯄꯤ ꯑꯗꯨꯅ ꯃꯥꯒꯤ ꯃꯆꯥꯅꯨꯄꯤꯕꯨ ꯀꯧꯗꯨꯅ ꯄꯨꯊꯣꯔꯛꯏ꯫ "ꯏꯃꯥꯒꯤ ꯏꯕꯦꯝꯃ, ꯂꯥꯛꯑꯣ, ꯑꯩꯈꯣꯏ ꯍꯧꯖꯤꯛ ꯃꯐꯝ ꯑꯁꯤꯗ ꯀꯨꯏꯅ ꯂꯩꯊꯕ ꯌꯥꯗ꯭ꯔꯦ꯫ ꯅꯣꯡ ꯑꯁꯤꯅ ꯃꯔꯝ ꯑꯣꯏꯔꯒ ꯊꯋꯥꯏ ꯍꯤꯡꯅꯕ ꯆꯦꯟꯕ ꯇꯥꯔꯦ꯫ ꯑꯗꯨꯅꯅꯦ, ꯑꯩꯈꯣꯏ ꯑꯍꯨꯝ ꯄꯨꯟꯅ ꯍꯤ ꯑꯁꯤꯗ ꯇꯣꯡꯗꯨꯅ ꯆꯠꯂꯒꯗꯧꯕꯅꯤ꯫" ꯑꯁꯤ ꯍꯥꯏꯔꯒ ꯃꯆꯥꯅꯨꯄꯤꯕꯨ ꯍꯤ ꯑꯗꯨꯗ ꯀꯥꯈꯠꯍꯜꯂꯤ꯫ ꯅꯨꯄꯥꯗꯨꯅ ꯁꯥꯕ ꯅꯧ ꯑꯗꯨꯅ ꯍꯣꯟꯗꯨꯅ ꯃꯥꯒꯤ ꯅꯨꯄꯤ ꯃꯆꯥꯕꯨ ꯍꯥꯞꯂꯒ ꯃꯐꯝ ꯑꯗꯨꯗꯒꯤ ꯍꯣꯟꯇꯣꯛꯄ ꯍꯧꯔꯛꯂꯦ꯫ ꯅꯣꯡ ꯃꯔꯛꯇꯅꯤ ꯂꯥꯛꯂꯤꯕ ꯑꯁꯤ ꯃꯥꯒꯤ ꯅꯨꯄꯤꯅ ꯍꯤꯗ ꯇꯨꯡꯁꯤꯜꯂꯛꯄ ꯏꯁꯤꯡꯁꯤꯡ ꯑꯗꯨꯕꯨ ꯃꯈꯨꯠ ꯑꯗꯨꯅ ꯀꯟꯊꯣꯛꯂꯝꯃꯤ꯫ ꯍꯤ ꯑꯗꯨꯁꯨ ꯂꯦꯞꯄ ꯂꯩꯇ ꯍꯣꯜꯂꯝꯃꯤ꯫ ꯑꯁꯨꯝ ꯂꯦꯞꯄ ꯂꯩꯇꯅ ꯍꯣꯜꯂꯛꯄꯅ ꯑꯆꯧꯕ ꯆꯤꯡ ꯑꯃꯒꯤ ꯃꯅꯥꯛ ꯌꯧꯁꯤꯜꯂꯛꯂꯝꯃꯤ꯫ ꯅꯨꯄꯥꯗꯨꯅ ꯃꯥꯒꯤ ꯅꯨꯄꯤꯕꯨ ꯌꯦꯡꯗꯨꯅ ꯍꯥꯏꯔꯛꯏ, "ꯅꯨꯄꯤ, ꯇꯨ, ꯃꯥꯡꯗ ꯎꯔꯤꯕ ꯆꯤꯡ ꯑꯁꯦ ꯑꯁꯤꯗ ꯑꯣꯏꯅ ꯂꯩꯔꯁꯤ꯫ ꯌꯥꯝꯅ ꯋꯥꯡ ꯆꯥꯎꯅꯁꯨ ꯎꯏ꯫ ꯀꯔꯤꯒꯨꯝꯕ ꯇꯝꯄꯥꯛ ꯂꯝꯗꯝ ꯑꯁꯦ ꯏꯁꯤꯡꯅ ꯃꯔꯦꯞ ꯋꯥꯡꯅ ꯊꯨꯝꯕ ꯇꯥꯔꯕꯁꯨ, ꯆꯤꯡꯒꯤ ꯃꯊꯛ ꯑꯁꯤꯗꯗꯤ ꯌꯧꯕ ꯉꯝꯂꯔꯣꯏ꯫ ꯑꯗꯨꯅꯅꯦ, ꯃꯐꯝ ꯑꯁꯤꯗ ꯑꯣꯏꯅ ꯂꯩꯔꯁꯤ꯫" ꯑꯁꯤ ꯍꯥꯏꯔꯒ ꯍꯤ ꯑꯗꯣ ꯆꯤꯡ ꯃꯅꯥꯛꯇ ꯍꯣꯟꯖꯤꯜꯂꯤ꯫ ꯃꯥꯒꯤ ꯅꯨꯄꯤꯒ ꯃꯆꯥꯅꯨꯄꯤꯒ ꯍꯥꯟꯅ ꯍꯤ ꯑꯗꯨꯗꯒꯤ ꯀꯨꯝꯊꯍꯜꯂꯤ꯫ ꯑꯗꯨꯒ ꯃꯥꯅ ꯍꯤ ꯑꯗꯨꯕꯨ ꯃꯃꯥꯏ ꯂꯩꯁꯤꯜꯂꯒ ꯈꯥꯝꯒꯦ ꯍꯥꯏꯅ ꯇꯧꯔꯤꯉꯩ ꯃꯇꯝ ꯑꯗꯨꯗ, ꯃꯐꯝ ꯑꯗꯨꯗ ꯑꯀꯟꯕ ꯅꯨꯡꯁꯤꯠ ꯑꯃ ꯁꯤꯠꯆꯤꯜꯂꯛꯂꯝꯃꯤ꯫ ꯑꯀꯟꯕ ꯅꯨꯡꯁꯤꯠ ꯑꯗꯨꯅ ꯃꯥꯅ ꯇꯣꯡꯂꯤꯕ ꯍꯤ ꯑꯗꯣ ꯍꯨꯝꯗꯣꯛꯈꯤꯔꯝꯃꯤ꯫ ꯃꯗꯨꯗ ꯃꯍꯥꯛ ꯃꯁꯥꯁꯨ ꯌꯥꯎꯈ꯭ꯔꯦ꯫ ꯅꯨꯄꯥꯗꯨꯅ ꯂꯥꯎꯔꯛꯏ, "ꯅꯨꯄꯤ, ꯑꯀꯟꯕ ꯅꯨꯡꯁꯤꯠ ꯑꯁꯤꯅ ꯑꯩꯅ ꯇꯣꯡꯂꯤꯕ ꯍꯤ ꯑꯁꯦ ꯍꯨꯝꯗꯨꯅ ꯄꯨꯈ꯭ꯔꯦ!" ꯃꯥꯒꯤ ꯅꯨꯄꯤꯁꯨ ꯀꯣꯏꯔꯥꯎ ꯂꯥꯎꯏ, ꯑꯗꯨꯕꯨ ꯁꯤꯠꯂꯤꯕ ꯅꯨꯡꯁꯤꯠ ꯑꯗꯨꯅ ꯑꯗꯨꯃꯛ ꯍꯨꯝꯗꯨꯅ ꯄꯨꯈꯤꯕꯅ ꯑꯆꯧꯕ ꯏꯆꯥꯎ ꯑꯗꯨꯒꯤ ꯃꯌꯥꯏ ꯆꯕꯨꯛꯇ ꯂꯩꯈ꯭ꯔꯦ꯫ ꯅꯣꯡꯅ ꯇꯥꯔꯛꯄꯒꯤ ꯍꯤ ꯑꯗꯨꯗ ꯏꯁꯤꯡꯅ ꯑꯁꯨꯝ ꯇꯨꯡꯁꯤꯟꯕ ꯍꯦꯜꯂꯛꯄꯅ ꯍꯤ ꯑꯗꯣ ꯑꯁꯨꯝ ꯑꯁꯨꯝ ꯂꯨꯞꯊꯈꯤꯔꯝꯃꯤ꯫ ꯃꯃꯩꯊꯪꯗꯗꯤ ꯍꯤ ꯑꯗꯣ ꯏꯁꯤꯡꯗ ꯄꯨꯝꯂꯨꯞ ꯂꯨꯞꯈꯤꯔꯝꯃꯤ꯫ ꯅꯨꯄꯥ ꯑꯗꯨ ꯉꯥꯏꯍꯥꯛꯇꯤ ꯏꯄꯥꯛ ꯑꯗꯨꯗ ꯏꯔꯣꯏꯗꯨꯅ ꯂꯩꯔꯝꯃꯤ, ꯑꯗꯨꯕꯨ ꯏꯔꯣꯏꯕ ꯉꯝꯁꯤꯜꯂꯛꯂꯝꯗꯦ꯫ ꯊꯪꯅꯕ ꯃꯤꯀꯨꯞꯇ ꯅꯨꯄꯥ ꯑꯗꯣ ꯊꯋꯥꯏ ꯊꯥꯈ꯭ꯔꯦ꯫ ꯃꯥꯒꯤ ꯅꯨꯄꯤꯗꯣ ꯅꯧꯅ ꯂꯨꯈ꯭ꯔꯥꯕꯤ ꯑꯣꯏꯍꯧꯔꯦ꯫ ꯃꯄꯨꯔꯣꯏꯕ ꯀꯥꯏꯅꯕꯒꯤ ꯃꯩꯆꯥꯛꯅ ꯑꯣꯟꯅ ꯊꯣꯏꯅ ꯀꯞꯆꯔꯤ꯫ "ꯏꯁꯥꯕꯤ, ꯅꯪꯕꯨ ꯄꯤꯛꯂꯤꯕ ꯅꯆꯥ ꯑꯁꯤꯒ ꯑꯩꯒ ꯊꯥꯗꯣꯛꯂꯝꯂꯒ ꯃꯐꯝ ꯀꯩꯗꯕꯨ ꯆꯠꯂꯕꯅꯣ? ꯏꯃꯥ ꯏꯆꯥ ꯑꯅꯤꯕꯨ ꯀꯅꯥꯗ ꯁꯤꯟꯅꯕꯤꯔꯝꯂꯕꯒꯦ? ꯅꯍꯥꯛ ꯌꯥꯎꯗꯅ ꯑꯁꯨꯛ ꯈꯨꯗꯣꯡ ꯊꯤꯔꯕ ꯃꯤꯀꯨꯞ ꯑꯁꯤꯗ ꯀꯔꯝꯅ ꯂꯥꯟꯊꯦꯡꯅꯒꯅꯤ?" ꯃꯍꯥꯛ ꯌꯥꯝꯅ ꯀꯞꯆꯩ꯫ ꯃꯥꯅ ꯀꯞꯄ ꯃꯇꯧ ꯑꯁꯤꯕꯨ ꯃꯆꯥꯅꯨꯄꯤꯅ ꯎꯔꯗꯨꯅ ꯍꯥꯏꯔꯛꯏ, "ꯏꯃꯥ, ꯅꯪꯅ ꯑꯗꯨꯃꯛ ꯀꯞꯇꯨꯅ ꯂꯩꯔꯤꯕ ꯑꯗꯨꯕꯨ ꯀꯔꯤꯒꯤꯅꯣ?" "ꯏꯃꯥ ꯀꯩꯁꯨ ꯇꯧꯗꯦ꯫ ꯏꯃꯥ ꯀꯞꯇꯦꯅꯦꯍꯦ꯫" "ꯀꯞꯂꯤꯕꯗꯨꯗꯤ? ꯑꯗꯣ ꯏꯃꯥ, ꯄꯥꯕꯗꯤ ꯀꯗꯥꯏꯗ ꯆꯠꯈꯤꯕꯒꯦ? ꯅꯪꯒ ꯑꯩꯒ ꯃꯐꯝꯁꯤꯗ ꯊꯝꯃꯝꯃꯒ ꯃꯥꯅ ꯀꯗꯥꯏꯗ ꯆꯠꯈ꯭ꯔꯤꯅꯣ?" ꯃꯆꯥꯒꯤ ꯋꯥꯍꯪ ꯑꯁꯤꯗ ꯃꯃꯥ ꯑꯣꯏꯕꯤ ꯃꯥꯒꯤ ꯊꯃꯣꯏꯗꯤ ꯀꯥꯏꯔꯦ, ꯄꯨꯡꯉꯝꯗ꯭ꯔꯦ꯫ ꯀꯔꯤ ꯍꯥꯏꯅ ꯈꯨꯝꯒꯗꯕꯅꯣ ꯈꯪꯖꯗ꯭ꯔꯦ꯫ ꯀꯞꯅ ꯀꯞꯅ ꯈꯨꯝꯂꯛꯏ, "ꯅꯪꯕꯨ ꯄꯣꯛꯄ ꯄꯟꯊꯧꯗꯤ ꯏꯃꯥ ꯏꯆꯥ ꯑꯅꯤꯅ ꯆꯥꯅꯅꯕ ꯇꯧꯖꯤꯡ ꯍꯩꯔꯥꯡ ꯍꯦꯛꯄꯕꯨ ꯆꯠꯈꯤꯌꯦ꯫ ꯁꯦ, ꯁꯣꯏꯗꯅ ꯑꯃꯨꯛ ꯂꯥꯛꯈꯤꯒꯅꯤ꯫" "ꯆꯠꯇꯦ ꯀꯩꯁꯨ꯫ ꯇꯧꯖꯤꯡ ꯍꯩꯔꯥꯡꯗꯤ ꯇꯨ ꯆꯤꯡ ꯑꯁꯤꯗꯁꯨ ꯃꯌꯥꯝ ꯑꯃ ꯄꯥꯜꯂꯤ꯫ ꯏꯃꯥ, ꯅꯆꯥ ꯑꯩꯉꯣꯟꯗ ꯌꯥꯋꯥ ꯃꯤꯅꯝꯕꯤꯒꯅꯨ꯫ ꯑꯩꯕꯨ ꯄꯣꯛꯄ ꯄꯟꯊꯧꯗꯣ ꯀꯗꯥꯏꯗ ꯆꯠꯈꯤꯕꯒꯦ ꯍꯥꯏꯕꯤꯌꯨ꯫" ꯈꯥꯡꯕ ꯉꯝꯗ꯭ꯔꯕ ꯊꯃꯣꯏꯗꯨꯅ ꯍꯥꯏꯗꯣꯔꯛꯏ, "ꯏꯃꯥꯒꯤ ꯏꯕꯦꯝꯃ, ꯏꯃꯥꯅ ꯀꯔꯤ ꯍꯥꯏꯅꯕꯨ ꯍꯥꯏꯔꯁꯤꯒꯦ? ꯅꯪꯕꯨ ꯄꯣꯛꯄ ꯄꯟꯊꯧꯗꯣ ꯏꯃꯥ ꯏꯆꯥ ꯑꯅꯤꯕꯨ ꯊꯥꯗꯣꯛꯂꯝꯗꯨꯅ ꯆꯠꯈ꯭ꯔꯦ꯫ ꯏꯃꯥ ꯏꯆꯥꯒꯤ ꯅꯥꯛꯇ ꯑꯃꯨꯛ ꯍꯟꯅ ꯍꯜꯂꯛꯂꯔꯣꯏ꯫" "ꯀꯔꯤ ꯍꯥꯏꯕ ꯏꯃꯥ? ꯏꯃꯥꯒ ꯑꯩꯒ ꯊꯥꯗꯣꯛꯇꯨꯅ ꯆꯠꯈ꯭ꯔꯦ ꯍꯥꯏꯕ? ꯌꯥꯔꯣꯏ, ꯌꯥꯔꯣꯏ, ꯆꯠꯈꯤꯕ ꯌꯥꯔꯣꯏꯌꯦ꯫" ꯃꯃꯥ ꯃꯆꯥ ꯑꯅꯤꯗꯣ ꯄꯨꯟꯅ ꯀꯞꯃꯤꯟꯅꯗꯨꯅ ꯂꯩꯔꯝꯃꯤ꯫ ꯅꯣꯡꯃ ꯅꯣꯡꯃ ꯁꯨꯝ ꯍꯧꯖꯤꯟꯈꯤꯕꯅ ꯅꯣꯡꯁꯨ ꯆꯨꯔꯝꯕ ꯑꯗꯨ ꯂꯦꯞꯈ꯭ꯔꯦ꯫ ꯏꯁꯤꯡ ꯏꯆꯥꯎ ꯑꯗꯨꯁꯨ ꯅꯣꯡꯃ ꯅꯣꯡꯃꯒꯤ ꯃꯌꯦꯡ ꯑꯁꯨꯝ ꯇꯥꯔꯛꯂꯝꯃꯤ꯫ ꯃꯇꯝ ꯈꯔꯒꯤ ꯃꯇꯨꯡꯅꯤ, ꯍꯧꯖꯤꯛꯇꯤ ꯂꯩꯇꯦꯝ ꯃꯥꯟꯅꯕ ꯇꯝꯄꯥꯛꯀꯤ ꯂꯝꯁꯤꯡ ꯑꯗꯣ ꯀꯪꯐꯥꯜ ꯂꯣꯏꯅ ꯑꯣꯏꯈ꯭ꯔꯦ꯫ ꯑꯋꯥꯡꯕ ꯆꯤꯡ ꯑꯗꯨꯗꯒꯤ ꯇꯝꯄꯥꯛꯀꯤ ꯂꯝ ꯑꯗꯨꯕꯨ ꯌꯦꯡꯗꯨꯅ ꯃꯆꯥꯅꯨꯄꯤꯅ ꯍꯥꯏꯔꯛꯏ, "ꯏꯃꯥ, ꯇꯨ, ꯍꯧꯖꯤꯛꯇꯤ ꯏꯁꯤꯡ ꯆꯥꯎꯔꯝꯕꯁꯤꯡꯗꯣ ꯂꯣꯏꯅ ꯀꯪꯈ꯭ꯔꯦ꯫ ꯑꯩꯈꯣꯏꯁꯨ ꯍꯥꯟꯅꯒꯤ ꯃꯇꯧꯒꯨꯝ ꯃꯐꯝ ꯑꯁꯤꯗ ꯆꯠꯂꯒ ꯂꯩꯔꯨꯔꯁꯦ꯫" "ꯆꯠꯂꯒꯨꯝꯁꯤꯗ꯫ ꯃꯐꯝ ꯑꯁꯤꯗ ꯏꯃꯥ ꯏꯆꯥ ꯑꯗꯨꯃꯛ ꯂꯩꯔꯁꯤ꯫" "ꯌꯥꯗꯦ ꯀꯩꯁꯨ꯫ ꯁꯤꯗ ꯂꯩꯕꯗꯒꯤ ꯑꯩ ꯑꯥꯗ ꯂꯩꯕꯅ ꯍꯦꯟꯅ ꯅꯨꯡꯉꯥꯏ꯫ ꯁꯦ ꯏꯃꯥ, ꯆꯤꯡꯗꯒꯤ ꯀꯨꯝꯂꯁꯦ ꯑꯩꯈꯣꯏ꯫ ꯑꯥ ꯇꯝꯄꯥꯛꯇꯗꯤ ꯑꯩꯈꯣꯏꯒꯤ ꯌꯨꯝꯁꯨ ꯑꯃꯠꯇ ꯂꯩꯔꯝꯂꯔꯣꯏ꯫ ꯀꯅꯥꯅ ꯑꯃꯨꯛ ꯌꯨꯝ ꯁꯦꯝꯗꯨꯅ ꯂꯩꯒꯅꯤ? ꯑꯗꯨꯅꯅꯦ, ꯏꯃꯥ ꯏꯆꯥ ꯑꯅꯤ ꯁꯤꯗ ꯁꯨꯃꯛ ꯂꯩꯔꯁꯤꯀꯣ꯫" ꯃꯃꯥꯒꯤ ꯋꯥꯍꯩ ꯑꯁꯤꯗ ꯃꯈꯥ ꯇꯥꯕ ꯉꯝꯗ꯭ꯔꯗꯨꯅ ꯇꯨꯃꯤꯟꯅ ꯑꯗꯨꯃꯛ ꯂꯩꯈ꯭ꯔꯦ꯫ ꯅꯨꯃꯤꯠ ꯈꯔꯅꯤꯒꯤ ꯃꯇꯨꯡꯅꯤ, ꯂꯨꯈ꯭ꯔꯥꯕꯤ ꯅꯨꯄꯤ ꯑꯁꯤ ꯀꯣꯛꯇ ꯁꯝ ꯑꯃ ꯌꯥꯜꯂꯒ, ꯁꯝ ꯃꯅꯨꯡꯗꯅ ꯇꯨꯝꯕꯥ ꯑꯃ ꯍꯥꯞꯆꯤꯜꯂꯒ ꯆꯤꯡꯈꯥ ꯇꯝꯅ ꯏꯁꯤꯡ ꯁꯣꯛꯄ ꯀꯨꯝꯊꯔꯛꯏ꯫ ꯆꯤꯡꯊꯛꯇ ꯏꯁꯤꯡ ꯐꯪꯗꯕꯅ ꯅꯨꯃꯤꯠ ꯈꯨꯗꯤꯡꯒꯤ ꯆꯤꯡꯈꯣꯡ ꯇꯝꯅ ꯀꯨꯝꯊꯔꯛꯏ꯫ ꯆꯤꯡꯈꯣꯡ ꯇꯝꯅ ꯀꯨꯝꯊꯔꯛꯇꯨꯅ ꯏꯁꯤꯡ ꯁꯣꯛꯂꯝꯃꯤ꯫ ꯑꯁꯨꯝ ꯀꯨꯝꯊꯔꯛꯄꯅ ꯆꯤꯡꯈꯣꯡ ꯑꯗꯨ ꯌꯧꯔꯦ꯫ ꯆꯤꯡꯈꯣꯡꯒꯤ ꯑꯋꯥꯡ ꯊꯪꯕ ꯃꯥꯏꯀꯩꯗ ꯇꯨꯔꯦꯜ ꯑꯃ ꯆꯦꯜꯂꯝꯃꯤ꯫ ꯇꯨꯔꯦꯜ ꯑꯁꯤꯒꯤ ꯃꯅꯥꯛ ꯇꯝꯅ ꯑꯃꯨꯛ ꯂꯥꯛꯂꯝꯃꯤ꯫ ꯇꯨꯔꯦꯜꯒꯤ ꯂꯩꯔꯥꯏꯗ ꯂꯦꯞꯇꯨꯅ ꯃꯀꯣꯛꯇꯒꯤ ꯁꯝ ꯑꯗꯨ ꯊꯥꯏ꯫ ꯁꯝ ꯃꯅꯨꯡꯗꯒꯤ ꯇꯨꯝꯕꯥ ꯑꯗꯨ ꯂꯧꯊꯣꯛꯇꯨꯅ ꯏꯁꯤꯡ ꯁꯣꯛꯅꯕ ꯇꯧꯔꯝꯃꯤ꯫ ꯃꯇꯝ ꯑꯁꯤꯗ ꯇꯨꯔꯦꯜ ꯃꯅꯨꯡꯗꯒꯤ ꯃꯩꯈꯨꯒꯨꯝꯕ ꯑꯃ ꯀꯥꯈꯠꯂꯛꯄ ꯑꯗꯣ ꯃꯍꯥꯛꯅ ꯎꯔꯝꯃꯤ꯫ "ꯑꯦ, ꯀꯔꯤꯅꯣ ꯇꯨꯔꯦꯜ ꯃꯅꯨꯡꯗꯒꯤ ꯃꯩꯈꯨꯒꯨꯝꯕ ꯑꯃ ꯊꯣꯛꯂꯛꯂꯤꯕ ꯑꯁꯤꯅ? ꯏꯁꯤꯡꯒꯤ ꯃꯅꯤꯟꯗꯤ ꯈꯛ ꯑꯣꯏꯔꯣꯏꯕꯨ, ꯇꯨꯔꯦꯜ ꯃꯅꯨꯡ ꯑꯁꯤꯗ ꯀꯔꯤꯕꯨ ꯂꯩꯔꯕꯖꯥꯠꯅꯣ?" ꯃꯥꯒꯤ ꯊꯃꯣꯏꯗ ꯈꯪꯅꯤꯡꯕꯒꯤ ꯏꯈꯧ ꯂꯥꯡꯕ ꯐꯥꯎꯔꯛꯏ꯫ "ꯑꯩ ꯇꯨꯔꯦꯜ ꯑꯁꯤꯗ ꯀꯨꯝꯗꯨꯅ ꯀꯔꯤꯅꯣ ꯍꯥꯏꯕꯗꯣ ꯑꯗꯨꯇ ꯌꯦꯡꯂꯒꯦ꯫" ꯑꯁꯤ ꯈꯟꯗꯨꯅ ꯇꯨꯝꯕꯥ ꯑꯗꯨ ꯑꯃꯨꯛ ꯊꯝꯂꯒ ꯃꯈꯣꯡ ꯑꯗꯣ ꯇꯨꯔꯦꯜꯗ ꯊꯥꯡꯗꯗꯨꯅ ꯀꯨꯝꯊꯕ ꯍꯧꯏ꯫ ꯂꯨꯈ꯭ꯔꯥꯕꯤ ꯅꯨꯄꯤ ꯑꯁꯤꯅ ꯏꯔꯨꯞꯇꯨꯅ ꯌꯦꯡꯂꯨꯕꯗ ꯏꯔꯣꯜꯅꯨꯡ ꯑꯗꯨꯗ ꯂꯩꯕꯥꯛꯀꯤ ꯆꯐꯨ ꯃꯆꯥ ꯑꯃ ꯂꯩꯔꯝꯕꯗꯣ ꯊꯦꯡꯅꯔꯦ꯫ ꯃꯗꯨꯕꯨ ꯃꯈꯨꯠꯅ ꯄꯥꯏꯗꯨꯅ ꯄꯨꯈꯠꯂꯛꯏ꯫ "ꯑꯦ, ꯂꯩꯕꯥꯛꯀꯤ ꯆꯐꯨꯅꯤꯅꯦ ꯁꯤꯗꯤ꯫ ꯃꯇꯧ ꯀꯔꯝꯅ ꯏꯔꯣꯜꯅꯨꯡ ꯑꯁꯤꯗ ꯂꯩꯔꯝꯂꯤꯕꯅꯣ?" ꯂꯩꯔꯥꯏꯗ ꯀꯥꯈꯠꯇꯨꯅ ꯑꯃꯨꯛꯁꯨ ꯆꯐꯨ ꯑꯗꯨꯕꯨ ꯌꯦꯡꯗꯨꯅ ꯈꯜꯂꯤ꯫ "ꯃꯩꯈꯨ ꯊꯣꯛꯄ ꯆꯐꯨ ꯑꯁꯤꯅ ꯏꯁꯤꯡ ꯃꯅꯨꯡꯗ ꯂꯩꯔꯒ ꯀꯔꯤꯒꯤ ꯃꯩꯈꯨ ꯊꯣꯔꯛꯄꯅꯣ? ꯃꯩꯗꯤ ꯏꯁꯤꯡꯗ ꯐꯥꯎꯒꯠꯇꯨꯅ ꯆꯥꯛꯄ ꯈꯛ ꯉꯝꯗꯦ꯫ ꯃꯁꯤꯒꯤ ꯆꯐꯨ ꯑꯁꯦ ꯑꯆꯝꯕ ꯆꯐꯨ ꯑꯃꯈꯛ ꯑꯣꯏꯔꯣꯏ꯫ ꯃꯇꯤꯛ ꯃꯌꯥꯏ ꯂꯩꯕ ꯆꯐꯨ ꯁꯣꯏꯗꯅ ꯑꯣꯏꯔꯝꯒꯅꯤ꯫ ꯐꯔꯦ, ꯑꯗꯨꯗꯤ ꯆꯐꯨ ꯑꯁꯤ ꯄꯨꯗꯨꯅ ꯑꯩ ꯆꯠꯈ꯭ꯔꯒꯦ꯫" ꯂꯨꯈ꯭ꯔꯥꯕꯤ ꯅꯨꯄꯤ ꯑꯗꯨ ꯃꯥꯒꯤ ꯁꯝ ꯑꯗꯨꯗ ꯃꯩꯈꯨ ꯊꯣꯛꯄ ꯂꯩꯕꯥꯛꯀꯤ ꯆꯐꯨ ꯑꯗꯨꯕꯨ ꯍꯥꯞꯆꯤꯟꯗꯨꯅ ꯄꯨꯗꯨꯅ ꯃꯌꯨꯝ ꯇꯥꯟꯅ ꯆꯠꯈꯤꯔꯝꯃꯤ꯫ ꯃꯥꯒꯤ ꯌꯨꯝ ꯃꯅꯨꯡ ꯑꯗꯨꯗ ꯆꯐꯨ ꯑꯗꯨꯅ ꯑꯍꯤꯡ ꯑꯃ ꯊꯝꯂꯕꯗ ꯅꯣꯡꯉꯥꯜꯂꯛꯄ ꯃꯇꯝꯗ ꯃꯍꯥꯛꯀꯤ ꯃꯜꯂꯕ ꯌꯨꯝ ꯑꯗꯣ ꯌꯥꯝꯅ ꯐꯖꯕ ꯃꯑꯣꯡꯗ ꯁꯥꯗꯨꯅ ꯂꯩꯔꯝꯂꯦ꯫ ꯃꯗꯨ ꯎꯕꯗ ꯃꯃꯥ ꯃꯆꯥ ꯑꯅꯤꯗꯣ ꯉꯛꯄꯅ ꯂꯣꯏꯈ꯭ꯔꯦ꯫ ꯀꯩ ꯁꯥꯗꯨꯅ ꯀꯩ ꯃꯅꯨꯡꯗꯁꯨ ꯐꯧ ꯃꯌꯥꯝ ꯑꯃ ꯌꯥꯎꯍꯜꯂꯝꯃꯤ꯫ ꯏꯁꯤꯡ ꯂꯩꯔꯝꯗꯕ ꯑꯗꯨꯁꯨ ꯌꯨꯝꯒꯤ ꯃꯅꯥꯛꯇ ꯏꯐꯨꯠ ꯑꯃ ꯁꯦꯝꯗꯨꯅ ꯏꯁꯤꯡ ꯆꯦꯟꯊꯍꯜꯂꯛꯂꯝꯃꯤ꯫ ꯑꯁꯨꯝꯅ ꯆꯐꯨ ꯑꯁꯤ ꯂꯩꯕꯅ ꯑꯉꯛꯄ ꯀꯌꯥ ꯑꯃ ꯑꯣꯏꯍꯜꯂꯝꯃꯤ꯫ ꯈꯥꯡꯉꯨ ꯊꯛꯇ ꯊꯦꯡꯅꯕ ꯆꯐꯨ ꯑꯁꯤꯅ ꯃꯃꯥ ꯃꯆꯥ ꯑꯅꯤꯕꯨ ꯌꯥꯝꯅ ꯅꯨꯡꯉꯥꯏꯕ ꯄꯨꯟꯁꯤ ꯃꯔꯦꯜ ꯑꯃ ꯍꯥꯏꯕꯗꯣ ꯑꯣꯏꯍꯜꯂꯝꯃꯤ꯫ ꯃꯩꯈꯨ ꯊꯣꯛꯄ ꯆꯐꯨ ꯑꯁꯤꯕꯨ ꯂꯨꯈ꯭ꯔꯥꯕꯤ ꯅꯨꯄꯤ ꯑꯁꯤꯅ ꯀꯅꯥ ꯈꯪꯗ ꯎꯗꯅꯕ ꯍꯥꯏꯗꯨꯅ ꯂꯩꯕꯥꯛ ꯇꯧꯗꯨꯅ ꯐꯨꯝꯖꯤꯜꯂꯝꯃꯤ꯫ ꯑꯁꯨꯝꯅ ꯆꯐꯨ ꯑꯁꯤꯒꯤ ꯃꯇꯦꯡꯗꯒꯤ ꯃꯃꯥ ꯃꯆꯥ ꯑꯅꯤꯗꯣ ꯌꯥꯝꯅ ꯅꯨꯡꯉꯥꯏꯅ ꯂꯩꯈꯤꯔꯝꯃꯤ꯫